ꯑꯍꯥꯟꯕꯃꯛꯇꯗ ꯃꯌꯥꯝ ꯄꯨꯝꯅꯃꯛꯄꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄꯦꯄꯦ꯫ ꯋꯥꯔꯤ ꯃꯃꯤꯡꯅ ꯅꯅꯥꯎꯒꯤ ꯑꯕꯣꯛꯅ ꯄꯤꯔꯝꯕ ꯈꯣꯏꯖꯩ꯫ ꯊꯥꯏꯅ ꯃꯇꯝ ꯑꯃꯗ ꯂꯩꯕ ꯄꯥꯠ ꯑꯃꯒꯤ ꯃꯌꯥꯗ ꯋꯥꯕ ꯈꯨꯜ ꯍꯥꯏꯅ ꯈꯪꯅꯕ ꯈꯨꯜ ꯃꯆꯥ ꯑꯃ ꯂꯩꯔꯝꯃꯤ꯫ ꯍꯥꯏꯔꯤꯕ ꯈꯨꯟ ꯑꯁꯤ ꯃꯤ ꯀꯌꯥ ꯇꯥꯗꯕ ꯑꯃꯗꯤ ꯈꯨꯟ ꯑꯁꯤ ꯑꯇꯩ ꯃꯥꯂꯦꯝꯗ ꯂꯩꯔꯤꯕ ꯈꯨꯟꯁꯤꯡꯁꯤꯗꯒꯤ ꯈꯔ ꯈꯖꯤꯛ ꯆꯠꯊꯣꯛꯅ ꯂꯩꯕꯅ ꯈꯨꯟꯁꯤ ꯈꯨꯟꯖꯥꯁꯤꯡꯗꯨ ꯌꯥꯝꯅ ꯋꯥꯅꯔꯝꯃꯤ꯫ ꯈꯨꯟꯖꯥꯁꯤꯡꯗꯨ ꯁꯨꯐꯝ ꯅꯣꯝꯐꯝ ꯃꯇꯤꯛ ꯆꯥꯅ ꯂꯩꯇꯕ ꯑꯃꯗꯤ ꯈꯨꯟꯁꯤꯒꯤ ꯏꯃꯨꯡꯁꯤꯡꯁꯦ ꯑꯌꯥꯝꯕꯅ ꯂꯥꯏꯔꯕ, ꯑꯋꯥꯕ ꯏꯃꯨꯡꯅ ꯅꯝꯕ ꯃꯔꯝꯁꯤꯅꯁꯨꯅꯤ ꯋꯥꯅꯔꯤꯕ꯫ ꯈꯨꯟꯁꯤꯒꯤ ꯏꯃꯨꯡ ꯑꯌꯥꯝꯕ ꯅꯣꯡꯃꯒꯤ ꯆꯔꯥ ꯅꯥꯃꯇꯪꯗ ꯆꯥꯗꯨꯅ ꯂꯩꯅꯕ ꯏꯃꯨꯡꯅ ꯑꯅꯝꯕꯅꯤ꯫ ꯈꯨꯟꯁꯤꯒꯤ ꯂꯩꯔꯤꯕ ꯑꯉꯥꯡꯁꯤꯡ ꯑꯌꯥꯝꯕꯅ ꯃꯐꯤ ꯃꯔꯣꯜ ꯅꯤꯡꯊꯤꯅ ꯁꯦꯠꯄ ꯐꯪꯗꯕ, ꯂꯩꯇꯕ ꯑꯉꯥꯡ ꯉꯥꯛꯇ ꯑꯣꯏꯅ ꯇꯧꯔꯤ꯫ ꯄꯤꯛꯂꯤꯕ ꯅꯨꯄꯥ ꯃꯆꯥ ꯃꯈꯩꯅ ꯃꯄꯥ ꯃꯄꯥꯁꯤꯡꯒꯤ ꯃꯜꯂꯕ, ꯁꯦꯒꯥꯏꯔꯕ, ꯍꯟꯖꯤꯟ ꯍꯟꯖꯤꯟ ꯌꯦꯇꯨꯝꯅ ꯐꯣꯠꯄꯒꯤ ꯃꯃꯤꯅ ꯅꯝꯂꯕ ꯈꯨꯗꯩꯅ ꯑꯌꯥꯝꯕ ꯁꯦꯠꯅꯕ ꯑꯣꯏꯅ ꯇꯧꯔꯤ꯫ ꯃꯈꯣꯏꯁꯤꯡꯒꯤ ꯃꯇꯧꯗꯨ ꯀꯥꯂꯦꯟꯗꯗꯤ ꯀꯔꯤꯁꯨ ꯈꯟꯗ꯭ꯔꯕꯁꯨ, ꯅꯤꯡꯊꯝꯊꯥꯒꯤ ꯏꯪꯂꯕ ꯃꯇꯝꯗꯗꯤ ꯌꯦꯡꯕꯗ ꯌꯥꯝꯅ ꯋꯥꯕ ꯍꯥꯏꯕꯗꯨ ꯑꯣꯏꯔꯤ꯫ ꯃꯈꯣꯏꯁꯤꯡꯅ ꯏꯪꯕ ꯈꯥꯡꯕ ꯑꯣꯏꯅ ꯋꯥꯅ ꯃꯈꯣꯏ ꯄꯨꯂꯞ ꯇꯥꯁꯤꯟꯗꯨꯅ ꯐꯝꯕꯗꯨ ꯃꯈꯣꯏꯒꯤ ꯃꯃꯥ ꯃꯄꯥ ꯑꯣꯏꯔꯤꯕꯁꯤꯡꯅ ꯃꯆꯥꯁꯤꯡꯕꯨ ꯎꯍꯟꯗꯕ ꯃꯈꯩ ꯂꯣꯟꯅ ꯂꯣꯟꯅ ꯃꯄꯤ ꯇꯩꯊꯣꯛꯅꯔꯤ꯫ ꯑꯗꯨꯒ ꯑꯃꯅ ꯅꯨꯄꯤ ꯃꯆꯥ ꯃꯈꯩꯅ ꯃꯃꯥꯁꯤꯡꯒꯤ ꯃꯜꯂꯕ, ꯁꯦꯒꯥꯏꯔꯕ, ꯐꯨꯡꯒꯥꯒꯤ ꯋꯥꯏꯔꯨꯅ ꯋꯥꯏꯈꯤꯕꯒꯤ ꯃꯇꯠ ꯃꯇꯠ ꯇꯥꯔꯕ ꯐꯅꯦꯛ ꯐꯤ ꯑꯗꯨꯅ ꯑꯌꯥꯝꯕ ꯁꯦꯠꯇꯨꯅ ꯂꯩꯅꯔꯤ꯫ ꯃꯈꯣꯏꯒꯤ ꯃꯃꯥ ꯃꯄꯥꯁꯤꯡꯗꯨ ꯃꯆꯥꯒꯤ ꯊꯃꯣꯏ ꯍꯨꯅ ꯅꯨꯡꯁꯤꯔꯕ ꯁꯛꯇꯝꯁꯤꯡꯗꯨꯗ ꯃꯣꯠꯂꯕ, ꯁꯦꯒꯥꯏꯔꯕ, ꯌꯦꯡꯕꯗ ꯐꯤꯕꯝ ꯀꯥꯏꯔꯕ ꯐꯤꯖꯣꯜꯁꯤꯡꯗꯨ ꯎꯕꯗ ꯂꯣꯟꯅ ꯂꯣꯟꯅ ꯃꯆꯥꯁꯤꯡꯒꯤ ꯀꯨꯝꯍꯩꯕꯨ ꯌꯦꯡꯗꯨꯅ ꯋꯥꯅ ꯑꯋꯥ ꯃꯩꯁꯥꯛ, ꯄꯨꯟꯁꯤꯒꯤ ꯑꯋꯥꯕ ꯀꯌꯥꯕꯨ ꯈꯥꯡꯂꯤ꯫ ꯍꯥꯏꯔꯤꯕ ꯋꯥꯕ ꯈꯨꯟꯁꯤꯗ ꯄꯨꯛꯆꯦꯜ ꯌꯥꯝꯅ ꯆꯥꯎꯕ, ꯃꯤꯒꯤ ꯑꯋꯥꯕ ꯎꯕ ꯌꯥꯗꯕ ꯃꯆꯤꯟ ꯃꯅꯥꯎ ꯃꯉꯥ ꯂꯩꯔꯝꯃꯤ꯫ ꯍꯥꯏꯔꯤꯕ ꯃꯆꯤꯟ ꯃꯅꯥꯎ ꯃꯉꯥꯁꯤꯒꯤ ꯃꯤꯡꯅ ꯇꯣꯝꯆꯧ, ꯇꯌꯥꯏ, ꯌꯥꯏꯃ, ꯌꯨꯍꯦꯟ ꯑꯃꯗꯤ ꯅꯅꯥꯎꯅꯤ꯫ ꯃꯈꯣꯏ ꯃꯉꯥꯁꯤ ꯈꯨꯟꯗꯨꯗ ꯂꯩꯔꯤꯕ ꯈꯨꯟꯖꯥꯁꯤꯡꯅ ꯌꯥꯝꯅ ꯅꯨꯡꯁꯤꯅ ꯂꯨꯅ ꯂꯣꯏꯅ ꯇꯧꯕꯤꯔꯝꯃꯤ꯫ ꯃꯈꯣꯏ ꯃꯉꯥꯅꯁꯨ ꯃꯈꯣꯏꯒꯤꯅꯤ ꯍꯥꯏꯕꯗ ꯈꯨꯟꯖꯥꯁꯤꯡꯗꯨ ꯅꯠꯇꯅ ꯀꯅꯥꯁꯨ ꯂꯩꯇꯕꯅ ꯈꯨꯟꯖꯥꯁꯤꯡꯕꯨ ꯃꯈꯣꯏꯒꯤ ꯃꯃꯥ ꯃꯄꯥꯃꯛꯅꯤ ꯈꯟꯖꯗꯨꯅ ꯌꯥꯝꯅ ꯅꯨꯡꯁꯤꯅ ꯂꯨꯅ ꯈꯟꯖꯔꯝꯃꯤ꯫ ꯃꯈꯣꯏꯁꯤꯡꯒꯤ ꯃꯔꯛꯇꯒꯤ ꯈ꯭ꯋꯥꯏꯗꯒꯤ ꯏꯇꯣꯟ ꯇꯣꯟꯕ ꯅꯅꯥꯎꯗꯤ ꯃꯈꯣꯏ ꯃꯔꯤꯗꯒꯤ ꯈꯔ ꯈꯦꯠꯅꯩ꯫ ꯃꯍꯥꯛꯇꯤ ꯃꯌꯥꯝꯕ ꯃꯔꯤ, ꯇꯣꯝꯆꯧ, ꯇꯌꯥꯏ, ꯌꯨꯍꯦꯟ ꯑꯃꯗꯤ ꯌꯥꯏꯃ, ꯃꯈꯣꯏ ꯃꯔꯤꯗꯒꯤ ꯌꯥꯝꯅ ꯀꯟꯕ, ꯃꯇꯤꯛ ꯃꯒꯨꯟ ꯌꯥꯝꯅ ꯂꯩꯕ ꯍꯦꯜꯂꯤ꯫ ꯃꯍꯥꯛꯀꯤ ꯃꯌꯥꯝꯕ ꯃꯔꯤ ꯃꯈꯣꯏ ꯄꯨꯟꯅ ꯇꯧꯕ ꯉꯝꯗꯕ ꯊꯕꯛ ꯀꯌꯥ ꯑꯃ ꯃꯥꯅ ꯌꯥꯝꯅ ꯂꯥꯏꯅ ꯇꯧꯕ ꯉꯝꯕ ꯑꯃꯗꯤ ꯃꯤꯅ ꯇꯧꯕ ꯇꯟꯕ, ꯃꯤꯑꯣꯏ ꯂꯤꯁꯤꯡꯅ ꯐꯥꯎꯕ ꯇꯧꯕ ꯉꯝꯗꯕ ꯊꯕꯛꯁꯨ ꯃꯥꯅ ꯍꯦꯛꯇ ꯂꯥꯏꯅ ꯇꯧꯕ ꯉꯝꯕ ꯃꯒꯨꯟ ꯀꯌꯥ ꯑꯃ ꯆꯦꯜꯂꯝꯃꯤ꯫ ꯑꯗꯨꯕꯨ ꯃꯍꯥꯛ ꯐꯅ ꯃꯁꯥ ꯐꯔꯕꯁꯨ, ꯃꯄꯥꯡꯒꯜ ꯐꯅ ꯀꯜꯂꯕꯁꯨ, ꯅꯅꯥꯎ ꯑꯌꯥꯝꯕ ꯃꯇꯝꯗ ꯈꯨꯟꯗꯨꯒꯤ ꯑꯉꯥꯡꯁꯤꯡꯒ ꯑꯃꯗꯤ ꯄꯥꯠ ꯑꯗꯨꯒꯤ ꯃꯄꯥꯟꯗ ꯐꯝꯗꯨꯅ ꯁꯥꯟꯅꯗꯨꯅ ꯃꯇꯝ ꯃꯥꯡꯍꯟꯗꯨꯅ ꯂꯩꯔꯝꯃꯤ꯫ ꯑꯗꯨꯒ ꯃꯥꯅ ꯈ꯭ꯋꯥꯏꯗꯒꯤ ꯇꯟꯕ ꯑꯃ ꯍꯥꯏꯔꯒ ꯄꯥꯠꯇ ꯆꯠꯇꯨꯅ ꯉꯥ ꯐꯥꯕ ꯍꯥꯏꯕꯁꯤꯅꯤ꯫ ꯃꯌꯥꯝꯕꯁꯤꯡꯅ ꯃꯥꯕꯨ ꯅꯝꯗꯨꯅ ꯄꯨꯕ ꯇꯥꯔꯕꯁꯨ, ꯃꯥꯅ ꯊꯣꯛꯄ ꯑꯃ ꯑꯗꯨꯝ ꯇꯧꯔꯒ ꯉꯥ ꯑꯃꯠꯇ ꯐꯥꯗꯅ ꯑꯗꯨꯝ ꯍꯜꯂꯛꯂꯝꯃꯤ꯫ ꯑꯗꯨꯕꯨ ꯃꯍꯥꯛ ꯃꯌꯥꯝꯕꯁꯤꯡꯅ ꯃꯉꯣꯟꯗ ꯁꯤꯟꯅꯕ ꯊꯕꯛꯇꯤ ꯑꯗꯨꯃꯛ ꯄꯥꯡꯊꯣꯛꯂꯝꯃꯤ꯫ ꯑꯗꯨꯝꯅ ꯐꯅ ꯑꯣꯏꯗꯨꯅꯁꯨ ꯃꯥꯒꯤ ꯑꯁꯤꯒꯨꯝꯕ ꯃꯇꯝ ꯃꯥꯡꯍꯟꯕ ꯃꯇꯧ, ꯑꯔꯦꯝꯕꯗ ꯑꯉꯥꯡꯒ ꯆꯞ ꯃꯥꯟꯅꯅ ꯁꯥꯟꯅꯗꯨꯅ ꯂꯩꯊꯣꯛꯄ ꯑꯁꯤꯗ ꯃꯌꯥꯝꯕꯁꯤꯡꯗꯨ ꯃꯥꯒꯤꯗꯃꯛ ꯈꯟꯕꯗ ꯌꯥꯝꯅ ꯋꯥꯅꯔꯝꯃꯤ꯫ ꯑꯗꯨꯒ ꯃꯌꯥꯝꯕꯁꯤꯡꯗꯤ ꯅꯨꯡꯇꯤ ꯅꯨꯃꯤꯠ ꯈꯨꯗꯤꯡꯒꯤ ꯃꯥꯒꯤ ꯃꯥꯒꯤ ꯊꯕꯛꯁꯤꯡ ꯈꯥꯏꯗꯣꯛꯅꯗꯨꯅ ꯍꯣꯠꯅꯔꯤ꯫ ꯅꯣꯡꯃꯅ ꯃꯈꯣꯏ ꯃꯔꯤꯒꯤ ꯃꯔꯛꯇꯒꯤ ꯑꯅꯤ ꯑꯃꯅ ꯄꯥꯠꯇ ꯆꯠꯇꯨꯅ ꯉꯥ ꯐꯥꯔꯨꯔꯒ ꯈꯨꯟꯗꯨꯒꯤ ꯌꯨꯝꯊꯣꯡ ꯈꯨꯗꯤꯡꯗ ꯆꯠꯇꯨꯅ ꯑꯃꯃꯝꯇ ꯑꯣꯏꯔꯕꯁꯨ ꯄꯤꯔꯝꯗꯨꯅ ꯈꯨꯟꯖꯥꯁꯤꯡꯒꯤ ꯃꯇꯦꯡ ꯄꯥꯡꯂꯤ꯫ ꯑꯗꯨꯒ ꯃꯈꯣꯏ ꯑꯅꯤ ꯑꯃꯅ ꯌꯨꯝꯗ ꯂꯩꯍꯧꯔꯒ ꯆꯥꯛ ꯏꯁꯤꯡ ꯊꯣꯡꯕ, ꯏꯃꯨꯡꯒꯤ ꯊꯕꯛ ꯏꯪꯈꯥꯡ ꯂꯣꯏꯁꯤꯜꯂꯝꯃꯤ꯫ ꯑꯃꯗꯨꯅ ꯈꯨꯟꯗꯨꯗ ꯊꯣꯛꯂꯒ ꯈꯨꯟꯖꯥꯁꯤꯡꯗꯨꯅ ꯇꯧꯔꯤꯕ ꯊꯕꯛ ꯊꯧꯔꯝꯁꯤꯡ ꯑꯗꯨꯗ ꯃꯇꯦꯡ ꯄꯥꯡꯕ, ꯈꯨꯟꯖꯥꯁꯤꯡꯗꯨꯅ ꯇꯧꯔꯤꯕꯗꯨ ꯌꯥꯎꯁꯤꯟꯕꯤꯔꯤ꯫ ꯑꯗꯨꯕꯨ ꯅꯅꯥꯎꯗꯤ ꯃꯥꯒꯤ ꯊꯣꯛꯄꯅꯤ ꯂꯩꯔꯤꯕ꯫ ꯅꯅꯥꯎ ꯄꯥꯠꯇꯨꯒꯤ ꯃꯄꯥꯟꯗ ꯇꯥꯗꯨꯅ ꯂꯩꯕ ꯅꯨꯡ ꯑꯃꯒꯤ ꯃꯊꯛꯇ ꯐꯝꯂꯒ ꯃꯈꯨꯠ ꯌꯦꯠ ꯊꯪꯕꯗꯨꯅ ꯆꯩ ꯃꯆꯥ ꯑꯃ ꯄꯥꯏꯔꯒ ꯃꯥꯡꯗ ꯂꯩꯔꯤꯕ ꯍꯪꯉꯣꯏ ꯃꯆꯥꯗꯨꯕꯨ ꯆꯛ ꯆꯛ ꯊꯤꯟꯕ ꯁꯥꯟꯅꯔꯤ꯫ ꯑꯗꯨꯒ ꯑꯁꯨꯝꯅ ꯍꯪꯉꯣꯏꯗꯨꯗ ꯌꯦꯡꯂꯒ ꯍꯥꯏꯖꯔꯤ, "ꯍꯪꯉꯣꯏ, ꯅꯪ ꯑꯩꯒ ꯂꯩꯕꯁꯦ ꯅꯨꯡꯉꯥꯏꯇꯕ꯭ꯔꯣ? ꯑꯩꯁꯦ ꯑꯩꯈꯣꯏ ꯑꯩꯈꯣꯏ ꯇꯥꯆꯧ ꯍꯣꯏꯅ ꯑꯩꯁꯦ ꯌꯥꯝ ꯇꯜꯂꯤ, ꯁꯨꯅꯤꯡꯗꯦ ꯍꯥꯏꯗꯨꯅ ꯅꯨꯡꯇꯤꯒꯤ ꯆꯩ꯫ ꯑꯗꯣ ꯅꯪꯗꯤ ꯅꯪꯒꯤ ꯏꯃꯥ ꯄꯥꯕꯒꯅ ꯆꯩꯕ ꯌꯥꯎꯗ꯭ꯔꯣ? ꯑꯩꯗꯤ ꯑꯩꯈꯣꯏ ꯇꯥꯆꯧ ꯍꯣꯏꯅ ꯑꯗꯨꯝ ꯆꯩ꯫" ꯅꯅꯥꯎꯒꯤ ꯃꯇꯧꯗꯨ ꯂꯥꯞꯇꯛꯅ ꯂꯩꯔꯤꯕ ꯃꯌꯥꯝꯕ ꯇꯌꯥꯏꯅ ꯎꯔꯝꯃꯤ꯫ ꯇꯌꯥꯏꯗꯨ ꯈꯨꯟꯖꯥꯁꯤꯡꯒꯤ ꯃꯇꯦꯡ ꯄꯥꯡꯕꯤꯗꯨꯅ ꯑꯁꯨꯝ ꯂꯥꯛꯄꯗ ꯄꯥꯠꯇꯨꯒꯤ ꯃꯄꯥꯟꯗ ꯈꯨꯟꯗꯥꯗꯨꯅ ꯂꯩꯕ ꯑꯍꯜ ꯅꯨꯄꯤ ꯑꯃꯅ ꯊꯋꯥꯏ ꯋꯥꯅ ꯐꯝꯂꯤꯕꯗꯨ ꯎꯔꯝꯃꯤ꯫ ꯇꯌꯥꯏ ꯃꯅꯥꯎ ꯅꯨꯄꯥ ꯅꯅꯥꯎꯗ ꯌꯦꯡꯅ ꯌꯦꯡꯅ ꯑꯍꯜ ꯅꯨꯄꯤꯗꯨꯒꯤ ꯃꯅꯥꯛꯇ ꯆꯪꯁꯤꯜꯂꯤ꯫ ꯑꯗꯨꯒ ꯑꯍꯜ ꯅꯨꯄꯤꯗꯨꯅ ꯋꯥꯔꯤꯕꯗꯨꯒꯤ ꯃꯔꯝ ꯍꯪꯂꯝꯃꯤ꯫ ꯃꯗꯨꯗ ꯑꯍꯜ ꯅꯨꯄꯤꯗꯨꯅ ꯑꯁꯨꯝꯅ ꯈꯨꯝꯂꯛꯏ, "ꯏꯕꯨꯡꯉꯣ, ꯏꯁ, ꯅꯪ ꯂꯥꯛꯄ ꯌꯥꯝꯅ ꯐꯔꯦꯗ꯫ ꯏꯅꯦꯗꯤ ꯋꯥꯈꯜꯁꯤ ꯀꯌꯥꯗ ꯋꯥꯔꯨꯔꯦ꯫ ꯇꯨ, ꯃꯥꯡꯗ ꯂꯩꯔꯤꯕ ꯆꯥꯎꯔꯕ ꯎꯈꯣꯡꯁꯦ ꯀꯔꯝꯅ ꯌꯨꯝ ꯇꯝꯅ ꯄꯨꯒꯅꯤ ꯈꯟꯗꯨꯅ ꯋꯥꯈꯜꯁꯦ ꯀꯌꯥꯗ ꯋꯥꯔꯨꯔꯦ ꯏꯅꯦ꯫ ꯀꯨꯏꯔꯕꯅꯤ ꯏꯅꯦꯅ ꯁꯤꯗ ꯂꯩꯔꯛꯏꯁꯦ꯫ ꯏꯁ, ꯏꯆꯥ ꯂꯥꯛꯄ ꯌꯥꯝꯅ ꯐꯔꯦ꯫ ꯅꯪꯅꯅꯦ ꯎꯄꯥꯏ ꯑꯃ ꯇꯧꯔꯒ ꯑꯃꯨꯛꯇ ꯏꯅꯦꯒꯤ ꯌꯨꯝ ꯇꯝꯅꯅꯦ ꯎꯈꯣꯡꯁꯦ ꯑꯃꯨꯛꯇ ꯄꯨꯕꯤꯌꯨꯕ꯫" ꯇꯌꯥꯏ ꯑꯍꯜ ꯅꯨꯄꯤꯗꯨꯅ ꯍꯥꯏꯔꯤꯕ ꯎꯈꯣꯡꯗꯨ ꯌꯦꯡꯉꯤ, ꯑꯗꯨꯒ ꯑꯁꯨꯝꯅ ꯈꯨꯝꯂꯛꯏ, "ꯏꯅꯦ, ꯎꯈꯣꯡꯁꯤꯗꯤ ꯌꯥꯝꯅ ꯆꯥꯎꯏ꯫ ꯑꯩ ꯏꯇꯣꯝꯇꯅꯗꯤ ꯉꯝꯒꯗꯕ ꯃꯥꯟꯗꯦ꯫" ꯑꯍꯜ ꯅꯨꯄꯤꯗꯨ ꯇꯌꯥꯏꯒꯤ ꯋꯥꯗ ꯃꯉꯛꯇꯨ ꯇꯞꯅ ꯅꯣꯝꯂꯛꯏ꯫ ꯇꯌꯥꯏꯁꯨ ꯑꯍꯜ ꯅꯨꯄꯤꯗꯨ ꯌꯦꯡꯂꯒ ꯃꯈꯥ ꯇꯥꯔꯛꯏ, "ꯏꯅꯦ꯫" "ꯍꯥꯎꯅꯦ, ꯀꯔꯤ ꯍꯥꯏꯒꯦ? ꯀꯃꯥꯏꯅ ꯀꯔꯝꯅ ꯄꯨꯁꯤꯒꯦ? ꯃꯤ ꯃꯔꯤ ꯃꯉꯥꯅ ꯐꯥꯎꯕ ꯄꯨꯕꯗ ꯋꯥꯒꯗꯧꯔꯤꯕꯅꯤ꯫ ꯅꯪꯒꯤ ꯅꯌꯥꯝꯕ ꯅꯅꯥꯎꯁꯤꯡꯗꯨꯕꯨ ꯄꯥꯠꯇ ꯂꯣꯏꯅ ꯆꯠꯅꯈ꯭ꯔꯕ꯭ꯔꯣ? ꯑꯇꯩꯅ ꯆꯠꯈ꯭ꯔꯁꯨ ꯅꯅꯥꯎꯗꯤ ꯂꯩꯍꯧꯗ꯭ꯔꯅꯦ? ꯃꯥꯅꯗꯤ ꯌꯥꯝ ꯂꯥꯏꯅ ꯀꯔꯤꯁꯨ ꯅꯠꯇꯕ ꯄꯣꯠꯁꯛ ꯑꯃꯒꯨꯝꯅꯅꯦ ꯍꯦꯛꯇ ꯊꯥꯡꯈꯤꯅꯤ ꯍꯥꯏꯕꯒꯤ ꯊꯥꯖꯕꯗꯤ ꯏꯅꯦꯗ ꯂꯩꯅꯦ꯫ ꯅꯅꯥꯎꯗꯨꯕꯨ ꯂꯩꯍꯧꯕ꯭ꯔꯣ? ꯅꯪ ꯑꯃꯨꯛꯇ ꯀꯧꯕꯤꯔꯨꯒꯦꯔꯣ?" "ꯌꯥꯅꯤꯅꯦ, ꯀꯧꯗ꯭ꯔꯁꯨ꯫ ꯇꯨ, ꯑꯁꯤꯗ ꯇꯧꯔꯤꯁꯤ ꯌꯦꯡꯉꯨ, ꯑꯩ ꯀꯧꯔꯛꯀꯦ꯫ ꯏꯅꯦ, ꯁꯤꯗ ꯉꯥꯛꯇ ꯂꯩꯕꯤꯔꯝꯃꯣ꯫" ꯑꯁꯤ ꯍꯥꯏꯔꯒ ꯅꯅꯥꯎꯅ ꯂꯩꯔꯤꯕ ꯑꯗꯣꯝꯗ ꯈꯨꯠ ꯊꯤꯟꯗꯨꯅ ꯇꯥꯛꯂꯝꯃꯤ꯫ ꯑꯗꯨꯒ ꯃꯈꯣꯡꯗꯨ ꯊꯥꯡꯗꯨꯅ ꯅꯅꯥꯎꯅ ꯂꯩꯔꯤꯕ ꯑꯗꯣꯝꯗ ꯂꯥꯛꯄ ꯍꯧꯔꯝꯃꯤ꯫ ꯑꯍꯜ ꯅꯨꯄꯤ ꯑꯗꯨꯁꯨ ꯇꯌꯥꯏꯅ ꯍꯥꯏꯔꯤꯕ ꯃꯥꯏꯀꯩ ꯑꯗꯨꯝ ꯌꯦꯡꯂꯛꯏ, ꯑꯗꯨꯒ ꯃꯆꯤꯟꯗ ꯑꯁꯨꯝꯅ ꯁꯣꯜꯂꯤ, "ꯏꯍꯦ, ꯅꯅꯥꯎꯗꯤ ꯉꯁꯥꯏꯗꯒꯤ ꯑꯁꯤꯗ ꯂꯩꯔꯤꯕ ꯑꯣꯏꯔꯦ꯫ ꯏꯅꯦꯗꯤ ꯋꯥꯕ ꯍꯦꯟꯃꯟꯈꯤꯕꯅ ꯏꯆꯥꯁꯦ ꯂꯩꯕꯒ ꯑꯃꯠꯇ ꯎꯗ꯭ꯔꯦꯅꯦ꯫ ꯏꯁ, ꯃꯥꯅ ꯁꯤꯗ ꯂꯩꯔꯗꯤ ꯀꯔꯤꯒꯤ ꯋꯥꯖꯔꯨꯅꯤ?" ꯑꯁꯨꯝꯅ ꯇꯌꯥꯏꯗꯨ ꯅꯅꯥꯎꯒꯤ ꯃꯅꯥꯛꯇ ꯂꯥꯛꯂꯒ ꯃꯥꯒꯤ ꯇꯨꯡꯗ ꯂꯦꯞꯂꯒ ꯅꯅꯥꯎꯕꯨ ꯀꯧꯔꯛꯂꯤ꯫ "ꯅꯅꯥꯎ, ꯀꯩꯅꯣ ꯇꯧꯔꯤꯗꯨꯕꯣ? ꯏꯅꯥꯎꯕꯨ ꯌꯥꯝꯅ ꯆꯤꯟꯕ꯭ꯔꯣ?" ꯅꯅꯥꯎ ꯇꯥꯔꯛꯂꯤꯕ ꯈꯣꯟꯖꯦꯜ ꯑꯗꯨꯗ ꯐꯠ ꯂꯥꯎꯅ ꯇꯨꯡ ꯑꯣꯟꯗꯨꯅ ꯌꯦꯡꯂꯛꯂꯤ, ꯑꯗꯨꯒ ꯑꯁꯨꯝꯅ ꯄꯥꯈꯠꯅ ꯈꯨꯝꯂꯛꯏ, "ꯇꯌꯥꯏ, ꯇꯥꯆꯧ, ꯆꯤꯟꯗꯦ꯫ ꯍꯪꯉꯣꯏꯁꯦ ꯃꯊꯟꯇ ꯂꯩꯔꯝꯕ, ꯑꯗ ꯅꯨꯡꯉꯥꯏꯇꯦ ꯍꯥꯏꯗꯅ ꯑꯩꯒ ꯁꯨꯝ ꯂꯩꯃꯤꯟꯅꯕ꯫" ꯇꯌꯥꯏ ꯍꯥꯏꯐꯦꯠ ꯈꯧꯗꯦꯝꯂꯒ, "ꯑꯗꯨꯗꯤ ꯏꯅꯥꯎꯕꯨ ꯏꯌꯥꯝꯕꯒ ꯊꯕꯛ ꯑꯝꯇ ꯇꯧꯃꯤꯟꯅꯕ ꯌꯥꯒꯗ꯭ꯔꯣ?" "ꯍꯣꯏ, ꯌꯥꯏ꯫" "ꯑꯗꯨꯗꯤ ꯂꯥꯛꯑꯣꯀꯣ, ꯅꯌꯥꯝꯕ ꯏꯅꯦꯒꯤ ꯃꯅꯥꯛꯇ ꯂꯩꯔꯝꯃꯒꯦꯀꯣ꯫ ꯅꯪꯒꯤ ꯍꯪꯉꯣꯏꯗꯣ ꯊꯥꯗꯣꯛꯄꯤꯈ꯭ꯔꯣꯀꯣ, ꯑꯁꯤꯗ ꯏꯅꯦꯁꯦ ꯉꯥꯏꯗꯨꯅ ꯂꯩꯍꯧꯔꯦ꯫" ꯇꯌꯥꯏꯗꯨ ꯋꯥꯍꯩꯁꯤꯡꯁꯦ ꯍꯥꯏꯔꯝꯂꯒ ꯑꯍꯜ ꯅꯨꯄꯤꯗꯨꯒꯤ ꯃꯅꯥꯛꯇ ꯆꯠꯈ꯭ꯔꯦ꯫ ꯅꯅꯥꯎꯁꯨ ꯇꯌꯥꯏꯅ ꯆꯠꯈ꯭ꯔꯕꯗ ꯃꯥꯒꯤ ꯃꯈꯨꯠꯇ ꯄꯥꯏꯔꯝꯕ ꯍꯪꯉꯣꯏꯗꯨꯗ ꯑꯃꯨꯛ ꯌꯦꯡꯂꯛꯏ, ꯑꯗꯨꯒ ꯑꯁꯨꯝꯅ ꯍꯥꯏꯔꯛꯏ, "ꯂꯩꯍꯧꯔꯣ, ꯆꯠꯂꯒꯦ, ꯇꯌꯥꯏꯅ ꯀꯧꯔꯦ꯫ ꯍꯌꯦꯡꯂ ꯍꯣꯔꯦꯜꯂ ꯑꯃꯨꯛ ꯑꯩꯒ ꯄꯨꯟꯅ ꯁꯥꯟꯅꯁꯤꯀꯣ꯫ ꯁꯤꯗ ꯑꯗꯨꯝ ꯂꯩꯔꯝꯃꯨꯀꯣ, ꯆꯠꯂꯦ꯫" ꯇꯌꯥꯏꯗꯨ ꯇꯨꯡ ꯑꯣꯟꯊꯣꯔꯛꯄꯗ ꯅꯅꯥꯎ ꯂꯥꯛꯄ ꯍꯧꯔꯝꯗꯕ ꯑꯗꯨꯗ ꯑꯁꯨꯝꯅ ꯀꯧꯔꯛꯂꯤ, "ꯅꯅꯥꯎ, ꯂꯥꯛꯑꯣꯗꯅ, ꯀꯩꯗꯧꯔꯤꯒꯦ? ꯀꯩꯗꯧꯔꯤꯒꯦꯕ ꯅꯪꯕꯣ? ꯏꯅꯦꯁꯤ ꯉꯥꯏꯗꯨ ꯂꯩꯔꯦꯅꯦ꯫" ꯅꯅꯥꯎ ꯇꯍꯥ ꯇꯍꯥ, "ꯂꯥꯛꯑꯦ ꯇꯌꯥꯏ꯫" ꯅꯅꯥꯎ ꯑꯁꯤ ꯍꯥꯏꯔꯒ ꯍꯪꯉꯣꯏꯗꯨꯕꯨ ꯊꯥꯗꯣꯛꯄꯤꯔꯝꯂꯦ, ꯑꯗꯨꯒ ꯇꯌꯥꯏ ꯑꯃꯗꯤ ꯑꯍꯜ ꯅꯨꯄꯤ ꯃꯈꯣꯏꯅ ꯂꯩꯔꯤꯕ ꯑꯗꯣꯝꯗ ꯂꯥꯛꯂꯤ꯫ ꯅꯅꯥꯎ ꯑꯍꯜ ꯅꯨꯄꯤꯗꯨ ꯌꯦꯡꯂꯒ ꯑꯁꯨꯝꯅ ꯍꯥꯏꯔꯛꯏ, "ꯏꯅꯦ, ꯀꯩ ꯍꯥꯏꯒꯦ?" ꯑꯍꯜ ꯅꯨꯄꯤꯗꯨ ꯅꯣꯛꯃꯤ ꯅꯣꯛꯃꯤ ꯇꯧꯔꯒ ꯑꯁꯨꯝꯅ ꯍꯥꯏꯔꯛꯂꯝꯃꯤ, "ꯏꯆꯥꯗꯤ ꯉꯁꯥꯏꯗꯒꯤ ꯑꯁꯤꯗ ꯂꯩꯔꯤꯕ ꯑꯣꯏꯔꯦ, ꯏꯅꯦꯗꯤ ꯎꯔꯨꯗ꯭ꯔꯦꯗꯅ꯫ ꯑꯍꯜꯒ ꯑꯣꯏꯁꯤꯜꯂꯛꯄꯁꯤꯅꯔ ꯈꯪꯗ꯭ꯔꯦ, ꯅꯌꯥꯝꯕꯁꯤꯅ ꯍꯥꯏꯔꯒ ꯈꯪꯉꯤ꯫ ꯅꯪꯕꯨ ꯑꯇꯣꯞꯄ ꯊꯕꯛꯀ ꯂꯩꯕ꯭ꯔꯣ?" ꯅꯅꯥꯎꯅ, "ꯂꯩꯇꯦꯅꯦ꯫" "ꯐꯔꯦ ꯑꯗꯨꯗꯤ, ꯅꯌꯥꯝꯕꯒ ꯇꯧꯔꯒ ꯏꯆꯥꯕꯨ ꯁꯤꯒꯤ ꯎꯈꯣꯡꯁꯦ ꯏꯅꯦꯒꯤ ꯌꯨꯝꯗ ꯑꯃꯨꯛꯇ ꯄꯨꯕꯤꯌꯨ꯫" ꯅꯅꯥꯎ ꯑꯍꯜ ꯅꯨꯄꯤꯗꯨꯅ ꯑꯗꯨꯝꯅ ꯍꯥꯏꯔꯛꯄꯗꯨꯗ ꯎꯈꯣꯡꯗꯨꯗ ꯌꯦꯡꯂꯤ, ꯑꯗꯨꯒ ꯎꯈꯣꯡꯗꯨꯒꯤ ꯃꯅꯥꯛꯇ ꯄ꯭ꯔꯞ ꯄ꯭ꯔꯞ ꯆꯪꯁꯤꯟꯈ꯭ꯔꯦ꯫ ꯅꯅꯥꯎꯒꯤ ꯃꯇꯧꯗꯨ ꯎꯕꯗ ꯇꯌꯥꯏꯅ ꯇꯍꯥ ꯇꯍꯥ ꯑꯁꯨꯝꯅ ꯍꯥꯏꯔꯛꯏ, "ꯅꯅꯥꯎ, ꯉꯥꯏꯈꯣꯅꯦ ꯅꯪꯕꯣ, ꯏꯌꯥꯝꯕꯒ ꯇꯧꯁꯤ꯫" "ꯌꯥꯅꯤ ꯇꯌꯥꯏ꯫ ꯇꯌꯥꯏ, ꯏꯅꯦꯒ ꯇꯧꯔꯒ ꯑꯗꯨꯝ ꯂꯥꯛꯄꯤꯔꯣ꯫ ꯑꯩ ꯆꯠꯄ ꯍꯧꯖꯔꯝꯃꯒꯦ꯫" ꯑꯁꯤ ꯍꯥꯏꯔꯒ ꯅꯅꯥꯎ ꯎꯈꯣꯡꯗꯨꯕꯨ ꯐꯠ ꯂꯥꯎꯅ ꯂꯦꯡꯖꯨꯝꯗ ꯊꯥꯡꯒꯠꯈ꯭ꯔꯦ, ꯑꯗꯨꯒ ꯇꯞꯅ ꯇꯞꯅ ꯆꯠꯄ ꯍꯧꯈ꯭ꯔꯦ꯫ ꯅꯅꯥꯎꯒꯤ ꯃꯇꯧꯗꯨ ꯎꯕꯗ ꯅꯅꯥꯎꯒꯤ ꯃꯌꯥꯝꯕ ꯇꯌꯥꯏ ꯑꯃꯗꯤ ꯑꯍꯜ ꯅꯨꯄꯤ ꯑꯅꯤꯗꯨ ꯃꯌꯥ ꯀꯥꯔꯒ ꯌꯦꯡꯗꯨꯅ ꯂꯩꯍꯧꯏ꯫ ꯑꯍꯜ ꯅꯨꯄꯤꯗꯨ ꯅꯅꯥꯎꯗ ꯑꯁꯨꯝ ꯌꯦꯡꯂꯝꯕꯗꯒꯤ ꯇꯞꯅ ꯇꯌꯥꯏꯗ ꯑꯁꯨꯝꯅ ꯍꯥꯏꯔꯛꯏ, "ꯏꯕꯨꯡꯉꯣ, ꯑꯩꯈꯣꯏꯁꯨ ꯆꯠꯄ ꯍꯧꯔꯁꯤ ꯅꯅꯥꯎꯒꯤ ꯃꯇꯨꯡꯗ꯫" "ꯍꯣꯏꯅꯦ꯫" ꯑꯁꯨꯝꯅ ꯃꯈꯣꯏ ꯑꯍꯨꯝꯗꯨ ꯅꯅꯥꯎꯅ ꯃꯥꯡꯗ ꯆꯠꯂꯒ, ꯑꯗꯨꯒ ꯇꯌꯥꯏ ꯑꯃꯗꯤ ꯑꯍꯜ ꯅꯨꯄꯤ ꯃꯈꯣꯏ ꯑꯅꯤꯗꯨꯅ ꯅꯅꯥꯎꯒꯤ ꯇꯨꯡꯗ ꯂꯥꯛꯂꯤ꯫ ꯅꯅꯥꯎ ꯑꯁꯨꯝ ꯎꯈꯣꯡꯗꯨ ꯊꯥꯡꯗꯨꯅ ꯂꯥꯛꯄꯗ ꯃꯈꯣꯏꯒꯤ ꯈꯨꯜꯗꯨꯒꯤ ꯄꯥꯛꯂꯕ ꯂꯝꯄꯥꯛ ꯑꯃ ꯂꯩꯔꯤꯕꯗꯨꯗ ꯑꯉꯥꯡ ꯈꯔꯅ ꯆꯦꯟ ꯆꯣꯡꯗꯨꯅ ꯁꯥꯟꯅꯔꯤꯕꯗꯨ ꯎꯔꯛꯂꯝꯃꯤ꯫ ꯅꯅꯥꯎ ꯑꯉꯥꯡꯁꯤꯡꯗꯨꯒꯤ ꯃꯅꯥꯛꯇ ꯄ꯭ꯔꯞ ꯄ꯭ꯔꯞ ꯆꯪꯁꯤꯜꯂꯤ, ꯑꯗꯨꯒ ꯑꯁꯨꯝꯅ ꯍꯥꯏꯔꯛꯏ, "ꯏꯇꯣꯟ, ꯅꯣꯏꯕꯨ ꯀꯩ ꯁꯥꯟꯅꯩꯅꯣ?" ꯏꯇꯣꯟꯗꯨ ꯁꯣꯔ ꯊꯕꯦꯠ ꯊꯕꯦꯠꯀ ꯍꯣꯜꯂꯒ ꯃꯈ꯭ꯋꯥꯡꯒꯗꯨ ꯃꯦꯠꯂꯒ ꯑꯁꯨꯝꯅ ꯍꯥꯏꯔꯛꯂꯝꯃꯤ, "ꯃꯨꯊꯤ, ꯄꯤꯁꯛ, ꯅꯥꯎꯇꯣꯟ, ꯃꯈꯣꯏꯅ ꯆꯦꯜꯂꯤꯗꯅ, ꯑꯗꯨꯒ ꯑꯩꯅꯅꯦ ꯇꯥꯟꯅꯩꯕ꯫" ꯅꯅꯥꯎ ꯅꯣꯛꯐꯦꯠ ꯇꯧꯅ, "ꯏꯁ, ꯑꯗꯨꯗꯤ ꯅꯨꯡꯉꯥꯏꯅꯤꯌꯦ꯫" "ꯎꯝ, ꯌꯥꯝ ꯅꯨꯡꯉꯥꯏ꯫ ꯑꯗꯣ ꯑꯩꯁꯨ ꯌꯥꯎꯒꯦ, ꯌꯥꯕ꯭ꯔꯣ ꯏꯇꯣꯟ?" "ꯎꯝ, ꯌꯥꯏ, ꯌꯥꯎ꯫ ꯑꯗꯣ ꯅꯪꯅ ꯑꯩꯈꯣꯏ ꯃꯌꯥꯝꯁꯦ ꯇꯥꯟꯅꯕ ꯇꯥꯕ, ꯑꯗꯨꯒ ꯑꯩꯈꯣꯏꯅ ꯑꯃꯨꯛ ꯆꯦꯟꯕ ꯇꯥꯕ꯫" ꯏꯇꯣꯟ ꯋꯥꯍꯩꯁꯦ ꯍꯥꯏꯔꯒ ꯃꯃꯥꯟꯅꯕꯁꯤꯡꯗ ꯑꯃꯨꯛ ꯑꯣꯟꯁꯤꯜꯂꯒ ꯑꯁꯨꯝꯅꯃꯛ ꯍꯥꯏꯔꯛꯂꯤ, "ꯌꯥꯏꯀꯣ ꯑꯩꯅ ꯍꯥꯏꯁꯦ?" ꯃꯃꯥꯟꯅꯕꯁꯤꯡꯗꯨꯁꯨ ꯄꯨꯂꯞꯅ, "ꯍꯣꯏ, ꯌꯥꯏ꯫" ꯅꯅꯥꯎ ꯏꯇꯣꯟꯒꯤ ꯃꯇꯧꯗꯨ ꯅꯣꯛꯂꯤ, ꯑꯗꯨꯒ ꯏꯇꯣꯟꯕꯨ ꯃꯈꯨꯠ ꯈꯠꯂꯒ ꯀꯧꯁꯤꯜꯂꯛꯂꯤ꯫ ꯅꯅꯥꯎꯅ, "ꯏꯇꯣꯟ, ꯑꯗꯣ ꯅꯪ ꯁꯤꯗ ꯑꯝꯇ ꯍꯥꯟꯅ ꯂꯥꯎꯅꯦ꯫" ꯏꯇꯣꯟꯁꯨ ꯅꯅꯥꯎꯅ ꯀꯧꯔꯤꯕꯗꯨ ꯐꯠ ꯂꯥꯎꯅ ꯅꯅꯥꯎꯒꯤ ꯃꯅꯥꯛꯇ ꯆꯦꯟꯁꯤꯜꯂꯒ ꯂꯦꯞꯄꯤ, ꯑꯗꯨꯒ ꯑꯁꯨꯝꯅ ꯍꯪꯂꯛꯏ, "ꯀꯩ ꯍꯥꯏꯒꯦ?" ꯅꯅꯥꯎ ꯏꯇꯣꯟꯕꯨ ꯅꯣꯛꯐꯦꯠꯇꯪ ꯌꯦꯡꯂꯒ ꯏꯇꯣꯟꯒꯤ ꯃꯁꯥꯗꯨ ꯐꯠ ꯂꯥꯎꯅ ꯊꯥꯡꯒꯠꯂꯒ ꯃꯥꯅ ꯉꯁꯥꯏ ꯂꯦꯡꯖꯨꯝꯗ ꯄꯨꯔꯛꯈꯤꯕ ꯎꯀꯣꯡ ꯑꯗꯨꯒꯤ ꯃꯊꯛꯇ ꯊꯥꯡꯒꯠꯂꯤ꯫ ꯏꯇꯣꯟꯗꯤ ꯅꯅꯥꯎꯅ ꯇꯧꯔꯛꯂꯤꯕꯗꯨ ꯌꯥꯝꯅ ꯍꯔꯥꯎꯈ꯭ꯔꯦ꯫ ꯄꯤꯛꯂꯤꯕ ꯃꯈꯨꯠ ꯃꯁꯥꯗꯨꯅ ꯈꯨꯕꯥꯛꯀ ꯈꯨꯔꯤ, ꯑꯗꯨꯒ ꯅꯅꯥꯎꯗ ꯍꯔꯥꯎꯅ ꯌꯦꯡꯖꯔꯤ꯫ ꯅꯅꯥꯎꯅ ꯇꯧꯔꯤꯕꯗꯨ ꯃꯥꯒꯤ ꯇꯨꯡꯗ ꯂꯥꯛꯍꯧꯕ ꯇꯌꯥꯏ ꯑꯃꯗꯤ ꯑꯍꯜ ꯅꯨꯄꯤ ꯃꯈꯣꯏ ꯑꯅꯤꯅꯁꯨ ꯎꯔꯝꯃꯤ꯫ ꯇꯌꯥꯏꯗꯨ ꯄꯥꯈꯠꯅ ꯑꯁꯨꯝꯅ ꯍꯥꯏꯔꯛꯏ, "ꯍꯩ ꯍꯩ, ꯅꯅꯥꯎ, ꯅꯪꯁꯦ ꯃꯊꯣꯡ ꯂꯩꯃ ꯆꯥꯗꯦꯗꯀꯣ꯫ ꯏꯇꯣꯟꯗꯣ ꯑꯃꯨꯛꯇ ꯃꯈꯥꯗ ꯊꯥꯡꯗꯧ꯫ ꯂꯨꯝꯈ꯭ꯔꯕ ꯎꯈꯣꯡꯗꯨꯒ ꯏꯇꯣꯟꯒ ꯄꯨꯈꯤꯕꯗꯅꯦ, ꯅꯪꯅꯦ ꯊꯥꯡꯕ ꯉꯝꯗꯕꯗꯒꯤ ꯏꯇꯣꯟꯗꯣ ꯇꯥꯔꯛꯄ ꯇꯥꯔꯦ꯫ ꯃꯈꯣꯡ ꯃꯈꯨꯠꯀꯅꯦ ꯂꯣꯏꯅ ꯇꯦꯛꯄ ꯇꯥꯔꯦ꯫" ꯅꯨꯄꯤ ꯑꯍꯜ ꯑꯗꯨꯁꯨ, "ꯅꯅꯥꯎ, ꯀꯔꯤꯅꯣ ꯇꯧꯔꯤꯕꯗꯨꯕꯣ? ꯏꯁ, ꯏꯇꯣꯟꯗꯣ ꯃꯈꯥꯗ ꯊꯥꯡꯊꯧꯅꯦ꯫ ꯅꯌꯥꯝꯕꯅ ꯍꯥꯏꯕꯁꯤ ꯇꯥꯎꯅꯦ ꯅꯪꯕꯣ꯫" ꯅꯅꯥꯎꯗꯨ ꯅꯣꯛꯂꯒ ꯇꯌꯥꯏ ꯑꯃꯗꯤ ꯑꯍꯜ ꯅꯨꯄꯤꯗꯨꯅ ꯍꯥꯏꯔꯤꯕꯗꯨ ꯈꯨꯝꯂꯛꯏ, "ꯀꯩꯁꯨ ꯇꯧꯔꯣꯏꯌꯦ꯫" ꯏꯇꯣꯟꯗ ꯑꯃꯨꯛ ꯑꯣꯟꯁꯤꯜꯂꯒ, "ꯏꯇꯣꯟ, ꯅꯪ ꯐꯖꯅ ꯆꯦꯠꯅ ꯄꯥꯏꯌꯨꯀꯣ꯫ ꯑꯗꯨꯒꯅꯦ, ꯑꯗꯨꯝ ꯇꯣꯡꯉꯨꯀꯣ꯫ ꯌꯧꯒꯗꯕ ꯌꯥꯝ ꯋꯥꯠꯇ꯭ꯔꯦꯕ꯫" ꯏꯇꯣꯟꯅ, "ꯍꯣꯏ꯫" ꯅꯅꯥꯎ ꯑꯃꯨꯛ ꯏꯇꯣꯟꯒꯤ ꯃꯃꯥꯟꯅꯕꯁꯤꯡꯗ ꯑꯣꯟꯁꯤꯜꯂꯒ ꯑꯁꯨꯝꯅ ꯍꯥꯏꯔꯛꯂꯝꯃꯤ, "ꯃꯨꯊꯤ, ꯄꯤꯁꯛ, ꯅꯈꯣꯏ ꯁꯥꯟꯅꯔꯝꯈꯣ꯫ ꯑꯩꯅꯦ, ꯏꯇꯣꯟꯒ ꯑꯁꯤ ꯐꯥꯎꯗ ꯆꯠꯂꯨꯒꯦ꯫" ꯅꯅꯥꯎꯒꯤ ꯋꯥꯍꯩꯗ ꯄꯤꯁꯛꯇꯨ ꯅꯅꯥꯎꯗ ꯑꯁꯨꯝꯅ ꯍꯥꯏꯔꯛꯏ, "ꯇꯜꯂꯦ, ꯑꯩꯁꯨ ꯂꯥꯛꯀꯦ꯫ ꯑꯩꯁꯨ ꯎꯈꯣꯡꯗ ꯇꯣꯡꯒꯦ꯫ ꯏꯇꯣꯟꯇꯪ ꯄꯨꯈꯤꯅꯨ, ꯑꯩꯈꯣꯏ ꯄꯨꯂꯞ ꯂꯥꯛꯀꯦꯕ꯫" ꯑꯃꯅꯁꯨ ꯍꯥꯏꯔꯛꯏ, "ꯑꯩꯈꯣꯏ ꯄꯨꯟꯅ ꯇꯣꯡꯒꯦ, ꯑꯗꯨꯒ ꯄꯨꯟꯅ ꯆꯠꯁꯦ꯫ ꯏꯇꯣꯟꯇꯪ ꯄꯨꯕ ꯌꯥꯔꯣꯏ, ꯑꯩꯈꯣꯏ ꯄꯨꯂꯞ ꯄꯨꯕ꯫ ꯃꯃꯥꯡꯗꯁꯨ ꯑꯩ ꯄꯨꯈꯤꯕꯗꯣ ꯌꯥꯝ ꯅꯨꯡꯉꯥꯏꯈꯤꯕꯅꯤ, ꯑꯩ ꯀꯥꯎꯗ꯭ꯔꯤ꯫ ꯑꯗꯨꯅ ꯑꯩꯁꯨ ꯂꯥꯛꯀꯅꯤ꯫" ꯅꯅꯥꯎꯗꯨ ꯑꯉꯥꯡꯁꯤꯡꯒꯤ ꯃꯇꯧꯗꯨ ꯅꯣꯛꯂꯒ, "ꯅꯣꯏꯁꯤꯗꯤꯕ, ꯐꯔꯦ꯫ ꯑꯗꯨꯗꯤ ꯑꯩ ꯋꯥ ꯑꯃ ꯍꯥꯏꯒꯦꯀꯣ꯫ ꯍꯌꯦꯡꯁꯦ ꯅꯣꯏ ꯄꯨꯂꯞ ꯁꯤꯗ ꯐꯖꯅꯅꯦ, ꯅꯁꯥꯒꯗꯣ ꯅꯥꯟꯅ ꯂꯣꯏꯁꯤꯜꯂꯒ ꯂꯩꯔꯝꯃꯣ꯫ ꯑꯗꯨꯒ ꯅꯣꯏ ꯄꯨꯂꯞ ꯄꯨꯔꯒꯦ, ꯑꯩꯈꯣꯏꯅ ꯍꯦꯛ ꯍꯦꯛ ꯎꯍꯩ ꯆꯥꯕ ꯆꯠꯄ ꯃꯐꯝꯗꯣ꯫ ꯌꯥꯏꯀꯣ?" ꯑꯉꯥꯡꯁꯤꯡꯗꯨ ꯄꯨꯂꯞꯅ, "ꯍꯣꯏ, ꯌꯥꯏ꯫" ꯑꯁꯨꯝꯅ ꯅꯅꯥꯎꯗꯨ ꯑꯉꯥꯡꯁꯤꯡꯅ ꯍꯥꯏꯔꯝꯂꯒ, ꯑꯍꯜ ꯅꯨꯄꯤꯗꯨꯒꯤ ꯃꯌꯨꯝꯗ ꯂꯥꯛꯂꯦ, ꯑꯗꯨꯒ ꯎꯈꯣꯡꯗꯨ ꯃꯐꯝ ꯆꯥꯅ ꯑꯍꯜ ꯅꯨꯄꯤꯗꯨꯅ ꯍꯥꯏꯕꯒꯤ ꯃꯇꯨꯡ ꯏꯟꯅ ꯊꯝꯕꯤꯔꯝꯂꯦ꯫ ꯃꯊꯪꯒꯤ ꯅꯨꯃꯤꯠꯅꯤ꯫ ꯅꯅꯥꯎ ꯃꯌꯥꯝꯕ ꯑꯅꯤ, ꯌꯨꯍꯦꯟ ꯑꯃꯗꯤ ꯇꯣꯝꯆꯧ, ꯃꯈꯣꯏ ꯑꯅꯤꯅ ꯅꯝꯗꯅ ꯄꯥꯠꯇ ꯉꯥ ꯐꯥꯕ ꯄꯨꯔꯛꯂꯤ꯫ ꯌꯨꯍꯦꯟ ꯑꯃꯗꯤ ꯇꯣꯝꯆꯧ, ꯃꯈꯣꯏ ꯑꯅꯤꯅ ꯍꯤ ꯑꯃꯗ ꯇꯣꯡꯂꯤ꯫ ꯑꯗꯨꯒ ꯅꯅꯥꯎꯅ ꯃꯥꯅ ꯅꯝꯗꯅ ꯃꯔꯩ ꯇꯧꯔꯒ ꯃꯇꯣꯝꯇ ꯍꯤ ꯑꯃꯗ ꯇꯣꯡꯗꯨꯅ ꯂꯥꯛꯂꯤ꯫ ꯅꯅꯥꯎ ꯍꯤ ꯃꯊꯛ ꯑꯗꯨꯗ ꯐꯝꯂꯒ ꯈꯣꯏꯖꯩꯗꯨꯅ ꯃꯈꯨꯠ ꯅꯥꯝ ꯑꯃꯅ ꯄꯥꯏꯔꯒ, ꯑꯗꯨꯒ ꯅꯥꯝ ꯑꯃꯅ ꯃꯥꯒꯤ ꯈꯣꯏꯗꯨꯗ ꯂꯛꯂꯤꯕ ꯉꯁꯥꯡ ꯃꯆꯥꯗꯨ ꯄꯥꯏꯔꯤ꯫ ꯑꯗꯨꯒ ꯉꯁꯥꯡ ꯃꯆꯥꯗꯨꯕꯨ ꯌꯦꯡꯂꯒ ꯅꯣꯛꯃꯤ ꯅꯣꯛꯃꯤ ꯇꯧꯔꯤ꯫ ꯃꯥꯒꯤ ꯃꯇꯧꯗꯨ ꯎꯔꯒ ꯌꯨꯍꯦꯟꯅ ꯃꯌꯥꯝꯕ ꯑꯍꯟ ꯇꯣꯝꯆꯧꯗ ꯑꯁꯨꯝꯅ ꯍꯥꯏꯔꯛꯂꯤ, "ꯇꯥꯆꯧ, ꯑꯩꯈꯣꯏ ꯅꯅꯥꯎꯁꯦ ꯑꯝꯇ ꯌꯦꯡꯉꯨ꯫" ꯇꯣꯝꯆꯧ ꯌꯨꯍꯦꯟꯒꯤ ꯋꯥꯍꯩꯗ ꯅꯅꯥꯎꯗ ꯌꯦꯡꯂꯛꯂꯤ, ꯑꯗꯨꯒ ꯉꯛꯅ ꯑꯁꯨꯝꯅ ꯍꯥꯏꯔꯛꯏ, "ꯅꯅꯥꯎ, ꯀꯔꯤꯅꯣ ꯇꯧꯔꯤꯕꯗꯨꯗꯤ?" ꯅꯅꯥꯎ ꯇꯣꯝꯆꯧꯗ ꯐꯠ ꯌꯦꯡꯂꯛꯂꯒ ꯑꯁꯨꯝꯅ ꯈꯨꯝꯂꯛꯏ, "ꯉꯥ ꯐꯥꯔꯤꯅꯦ꯫" ꯇꯣꯝꯆꯧ ꯁꯥꯎꯅ, "ꯑꯩꯈꯣꯏꯕꯨ ꯅꯉꯣꯟꯗ ꯉꯁꯥꯡ ꯐꯥꯔꯒ ꯌꯦꯡꯂꯒꯅꯦ, ꯅꯣꯛꯃꯤ ꯅꯣꯛꯃꯤ ꯇꯧꯔꯒ ꯌꯦꯡꯉ ꯂꯩꯌꯣꯅ ꯍꯥꯏꯈꯤꯕ꯭ꯔꯣ?" ꯅꯅꯥꯎ ꯂꯠ ꯂꯠ ꯇꯧꯅ, "ꯍꯥꯏꯗꯤ?" ꯇꯣꯝꯆꯧꯅ, "ꯑꯩꯈꯣꯏꯒꯤ ꯏꯇꯦꯡ ꯈꯔꯗ ꯑꯣꯏꯔꯁꯨ ꯄꯥꯡꯂꯗꯤ ꯍꯥꯏꯅ ꯄꯨꯔꯛꯂꯒ ꯅꯪꯗꯤ ꯉꯁꯥꯡꯗ ꯉꯁꯥꯏꯗꯒꯤ ꯉꯥꯎꯔꯤꯕ ꯑꯣꯏꯔꯦ꯫ ꯅꯠꯇꯦ, ꯅꯪꯕꯨ ꯉꯁꯤ ꯑꯌꯨꯛꯁꯤ ꯉꯥ ꯀꯌꯥ ꯐꯥꯔꯒꯦ?" "ꯉꯁꯥꯡꯁꯦ, ꯁꯤꯁꯦ, ꯁꯤ ꯐꯥꯔꯦ꯫" ꯇꯣꯝꯆꯧ ꯅꯅꯥꯎꯒꯤ ꯄꯥꯎꯈꯨꯝꯗ ꯑꯃꯨꯛꯀ ꯍꯦꯟꯅ ꯁꯥꯎꯅ ꯑꯁꯨꯝꯅ ꯍꯥꯏꯔꯛꯏ, "ꯌꯥꯔꯦ ꯅꯅꯥꯎ, ꯅꯪ ꯌꯨꯝꯗ ꯆꯠꯂꯝꯕ ꯌꯥꯔꯦ꯫" ꯅꯅꯥꯎꯗꯤ ꯇꯣꯝꯆꯧꯅ ꯑꯗꯨꯛ ꯁꯥꯎꯅ ꯍꯥꯏꯔꯤꯕꯗꯨ ꯀꯔꯤꯁꯨ ꯅꯥꯆꯨꯡꯗꯕ ꯃꯈꯩ ꯃꯌꯥꯒꯗꯨ ꯍꯤꯒꯠꯂꯒ ꯑꯁꯨꯝꯅ ꯍꯥꯏꯔꯛꯏ, "ꯑꯌꯥ, ꯑꯁꯦꯡꯕꯔꯣ ꯇꯥꯆꯧ? ꯑꯁ, ꯅꯨꯡꯉꯥꯏꯔꯦ꯫ ꯆꯥꯛꯅ ꯆꯥꯛ ꯂꯥꯝꯕꯅꯦ꯫ ꯑꯩ ꯆꯠꯂꯝꯃꯒꯦ꯫ ꯆꯠꯂꯦ, ꯆꯠꯂꯦ꯫" ꯇꯣꯝꯆꯧꯗꯤ ꯅꯅꯥꯎꯒꯤ ꯄꯥꯎꯈꯨꯝꯗꯨ ꯇꯥꯕꯗ ꯑꯃꯨꯛ ꯍꯦꯟꯅ ꯁꯥꯎꯕ ꯍꯥꯏꯕꯗꯨ ꯑꯣꯏꯈ꯭ꯔꯦ꯫ ꯃꯍꯥꯛ ꯁꯥꯎꯅ ꯅꯅꯥꯎꯗ ꯋꯥ ꯑꯃꯇ ꯉꯥꯡꯗ ꯌꯦꯡꯗꯨꯅ ꯂꯩꯍꯧꯏ꯫ ꯅꯅꯥꯎꯗꯤ ꯇꯣꯝꯆꯧꯅ ꯆꯠꯂꯨ ꯍꯥꯏꯕꯗꯨꯗ ꯍꯤꯗꯨ ꯍꯣꯟꯗꯨꯅ ꯄꯥꯠꯇꯨꯒꯤ ꯃꯄꯥꯟ ꯇꯝꯅ ꯆꯠꯈ꯭ꯔꯦ꯫ ꯑꯁꯨꯝꯅ ꯅꯨꯃꯤꯠ ꯑꯁꯤꯒꯤ ꯅꯨꯃꯤꯗꯥꯡꯅꯤ꯫ ꯅꯅꯥꯎꯒꯤ ꯃꯌꯥꯝꯕ ꯃꯔꯤꯗꯨ ꯅꯨꯃꯤꯗꯥꯡꯒꯤ ꯆꯥꯛ ꯏꯁꯤꯡ ꯇꯣꯛꯂꯕ ꯃꯇꯨꯡ ꯐꯨꯡꯒꯥꯗ ꯃꯩ ꯍꯧꯒꯠꯇꯨꯅ ꯃꯈꯣꯏ ꯄꯨꯟꯅ ꯃꯩ ꯇꯤꯛꯂꯤ꯫ ꯅꯅꯥꯎꯗꯤ ꯉꯁꯥꯏꯅ ꯆꯥꯛ ꯍꯦꯛ ꯇꯣꯛꯄꯒ ꯐꯃꯨꯡꯗ ꯀꯥꯈꯠꯇꯨꯅ ꯇꯨꯝꯈ꯭ꯔꯕꯅꯤ, ꯊꯕꯛ ꯏꯪꯈꯥꯡ ꯑꯃꯠꯇ ꯌꯥꯎꯔꯝꯗꯕ ꯃꯈꯩ꯫ ꯅꯅꯥꯎꯒꯤ ꯃꯌꯥꯝꯕ ꯃꯔꯤꯗꯨ ꯅꯅꯥꯎꯅ ꯇꯨꯝꯊꯈ꯭ꯔꯦ ꯈꯪꯂꯕ ꯀꯥꯟꯗ ꯃꯌꯥꯝꯕ ꯇꯌꯥꯏꯅ ꯑꯁꯨꯝꯅ ꯍꯥꯏꯔꯛꯏ, "ꯍꯥ, ꯑꯩꯈꯣꯏꯒꯤ ꯅꯅꯥꯎꯁꯤꯕꯨ ꯀꯔꯝ ꯊꯣꯛꯂꯒꯗꯕ? ꯃꯥꯒꯤ ꯈꯟꯕꯗ ꯑꯩꯁꯦ ꯄꯣꯊꯥꯐꯝ ꯑꯃ ꯈꯪꯗ꯭ꯔꯦ꯫" ꯌꯨꯍꯦꯟꯁꯨ ꯈꯨꯝꯂꯛꯏ, "ꯍꯣꯏꯅꯦ, ꯀꯃꯥꯏꯅ ꯇꯧꯗꯣꯏꯅꯣ? ꯒ꯭ꯌꯥꯟ ꯇꯥꯗꯕ꯭ꯔꯥ ꯍꯥꯏꯔꯁꯨ ꯍꯦꯛꯇ ꯇꯥꯏ, ꯑꯗꯨꯒ ꯇꯥꯔꯣꯏꯗꯅ ꯍꯥꯏꯔꯒꯅ ꯍꯦꯛꯇ ꯇꯥꯗꯦ꯫ ꯀꯔꯤꯒꯨꯝꯕ ꯀꯥꯟꯗ ꯑꯉꯥꯡ ꯃꯆꯥꯒ ꯃꯥꯟꯅꯕꯒꯨꯝꯕ ꯑꯗꯨꯝ ꯍꯦꯛꯇ ꯇꯧꯕ, ꯑꯗꯨꯒ ꯀꯔꯤꯒꯨꯝꯕ ꯀꯥꯟꯗꯅ ꯑꯃꯨꯛ ꯑꯩꯈꯣꯏꯗꯒꯤ ꯍꯦꯟꯅ ꯒ꯭ꯌꯥꯟ ꯂꯧꯁꯤꯡ ꯂꯩꯕꯒꯨꯝꯅ ꯇꯧꯔꯛꯄ꯫ ꯑꯩꯗꯤ ꯃꯔꯛ ꯃꯔꯛꯇ ꯃꯥꯒꯤ ꯃꯑꯣꯡꯁꯦ ꯋꯥꯈꯜ ꯍꯦꯛ ꯍꯦꯛ ꯃꯥꯡꯂꯤꯕꯅꯤ꯫" ꯌꯥꯏꯃꯅ, "ꯉꯁꯥꯏꯁꯨ ꯌꯦꯡꯉꯨꯗꯣ, ꯃꯥꯅ ꯉꯝꯂꯤꯕ ꯍꯥꯏꯕꯨ ꯄꯥꯠꯇꯒꯤ ꯄ꯭ꯔꯞ ꯄ꯭ꯔꯞ ꯍꯜꯂꯛꯂꯒ ꯆꯥꯛ ꯌꯥꯝ ꯂꯥꯝꯃꯦ, ꯆꯥꯛ ꯊꯤꯕꯤꯌꯨ ꯍꯥꯏꯗꯨꯅ ꯑꯉꯥꯡ ꯃꯆꯥꯒ ꯆꯞ ꯃꯥꯟꯅꯗꯅ ꯅꯤꯡꯉꯥꯏꯒ ꯇꯧꯏ꯫ ꯑꯗ ꯑꯩꯁꯨ ꯏꯅꯥꯎꯁꯦ ꯋꯥꯔꯝꯂꯅꯤ, ꯑꯗꯨꯅꯅꯤ ꯃꯥꯅ ꯇꯧꯖꯔꯤꯁꯤ ꯈꯟꯗꯣꯛꯂꯒ ꯀꯔꯤꯁꯨ ꯍꯥꯏꯗ꯭ꯔꯦ꯫ ꯑꯗꯨꯒ ꯆꯥꯛꯇꯣ ꯐꯠ ꯐꯠ ꯊꯤꯕꯤꯔꯒ ꯄꯤꯖꯕꯤꯔꯦ꯫" ꯑꯁꯤ ꯍꯥꯏꯔꯒ ꯌꯥꯏꯃ ꯁꯣꯔꯗꯨ ꯁꯥꯡꯅ ꯑꯃꯨꯛꯇꯪ ꯍꯣꯟꯗꯣꯛꯏ, ꯑꯗꯨꯒ ꯑꯃꯨꯛ ꯑꯁꯨꯝꯅ ꯃꯈꯥ ꯇꯥꯔꯗꯨꯅ ꯍꯥꯏꯔꯛꯏ, "ꯑꯗꯨꯒꯗꯤ ꯀꯩꯗꯧꯔꯦ? ꯇꯥꯆꯧꯅ ꯍꯜꯂꯛꯄꯗ ꯍꯥꯏꯕ ꯋꯥꯗꯨ ꯇꯥꯕꯗ ꯀꯌꯥꯗꯤ ꯁꯥꯎꯅꯤꯡꯂꯦ꯫ ꯃꯥ ꯃꯇꯝꯗꯨꯗ ꯌꯨꯝꯗꯒ ꯂꯩꯔꯝꯕ ꯊꯣꯛꯂꯗꯤ ꯈꯪꯒꯗꯧꯅꯤ꯫" ꯇꯣꯝꯆꯧ ꯃꯅꯥꯎꯁꯤꯡꯒꯤ ꯋꯥꯗꯨ ꯃꯨꯟꯅ ꯇꯥꯔꯕ ꯃꯇꯨꯡ, ꯋꯥꯈꯜ ꯐꯖꯅ ꯈꯜꯂꯕ ꯇꯨꯡꯗ ꯑꯁꯨꯝꯅ ꯍꯥꯏꯔꯛꯏ, "ꯍꯥ, ꯏꯅꯥꯎꯆꯥ, ꯍꯌꯦꯡꯗꯒꯤ ꯁꯨꯃꯥꯏꯅ ꯇꯧꯔꯁꯤ꯫ ꯅꯅꯥꯎꯁꯦ ꯃꯥꯅ ꯇꯧꯖꯅꯤꯡꯂꯤꯕꯁꯦ ꯑꯗꯨꯝ ꯇꯧꯖꯔꯁꯅꯨ꯫ ꯑꯩꯈꯣꯏ ꯃꯉꯣꯟꯗ ꯀꯔꯤꯁꯨ ꯍꯥꯏꯔꯒꯨꯝꯁꯤ꯫" ꯇꯣꯝꯆꯧꯒꯤ ꯋꯥꯗꯨꯗ ꯌꯨꯍꯦꯟ ꯉꯛꯅ ꯁꯨꯝ ꯍꯪꯂꯛꯏ, "ꯀꯩꯒꯤꯅꯣ ꯇꯥꯆꯧ?" "ꯑꯩꯅꯗꯤ ꯃꯥꯕꯨ ꯐꯍꯟꯅꯤꯡꯕꯒꯤ ꯉꯥꯡꯕ ꯁꯛꯄ ꯇꯧꯔꯤꯕꯅꯤꯗꯣ꯫ ꯑꯗꯨ ꯃꯥꯅꯗꯤ ꯀꯔꯤꯁꯨ ꯅꯥꯆꯨꯡꯗꯦ꯫ ꯍꯦꯟꯅ ꯑꯗꯨꯝ ꯑꯩꯈꯣꯏꯅ ꯁꯥꯎꯅꯕ ꯇꯧꯔꯛꯄ ꯉꯥꯛꯇꯅꯤ꯫ ꯑꯗꯨꯅꯅꯤ ꯃꯥꯅ ꯇꯧꯅꯤꯡꯕ ꯇꯧꯖꯔꯁꯅꯨ, ꯑꯩꯈꯣꯏ ꯀꯅꯥꯁꯨ ꯊꯤꯡꯂꯔꯣꯏꯁꯦ ꯍꯥꯏꯔꯤꯕꯁꯦ꯫" ꯃꯈꯣꯏꯁꯤꯡꯗꯨ ꯄꯨꯂꯞꯅ, "ꯍꯣꯏ ꯇꯥꯆꯧ꯫" ꯇꯣꯝꯆꯧꯅ, "ꯍꯌꯦꯡꯗꯤ ꯑꯩꯈꯣꯏ ꯄꯨꯟꯅ ꯑꯌꯨꯛ ꯉꯟꯅ ꯅꯅꯥꯎꯅ ꯍꯧꯒꯠꯇ꯭ꯔꯤꯉꯩ ꯂꯣꯟꯅ ꯇꯨꯃꯤꯟꯅ ꯀꯔꯤꯁꯨ ꯍꯥꯏꯔꯝꯗꯕꯤꯗ ꯄꯥꯠꯇ ꯆꯠꯂꯁꯤ꯫ ꯃꯥ ꯑꯗꯨꯝ ꯃꯥꯅ ꯇꯨꯝꯖꯅꯤꯡꯕ ꯃꯇꯝꯗꯣ ꯑꯗꯨ ꯐꯥꯎꯕ ꯇꯨꯝꯖꯔꯁꯅꯨ꯫ ꯑꯗꯨꯒ ꯏꯃꯨꯡꯒꯤ ꯊꯕꯛ ꯏꯪꯈꯥꯡ, ꯈꯨꯟꯖꯥꯁꯤꯡꯒꯤ ꯃꯇꯦꯡ ꯄꯥꯡꯕ ꯂꯣꯏꯅꯅꯦ ꯑꯩꯈꯣꯏ ꯄꯨꯟꯅ ꯍꯜꯂꯛꯂꯕ ꯃꯇꯨꯡꯗ ꯇꯧꯃꯤꯟꯅꯔꯁꯤ꯫ ꯑꯩꯈꯣꯏ ꯄꯨꯟꯅ ꯄꯥꯠꯇ ꯆꯠꯂꯕꯗꯤ ꯉꯥꯁꯨ ꯊꯨꯅ ꯐꯥꯔꯅꯤ, ꯃꯇꯝꯁꯨ ꯀꯨꯏꯅ ꯆꯪꯉꯔꯣꯏ꯫ ꯑꯗꯨꯅ ꯍꯜꯂꯛꯂꯒꯅꯦ, ꯊꯕꯛꯁꯤꯡꯁꯦ ꯇꯧꯃꯤꯟꯅꯕ ꯂꯣꯏꯅ ꯌꯥꯅꯤ꯫ ꯀꯔꯤ ꯍꯥꯏꯒꯦ ꯅꯈꯣꯏꯕꯨ ꯑꯩꯅ ꯍꯥꯏꯔꯤꯁꯦ?" ꯇꯣꯝꯆꯧꯒꯤ ꯋꯥꯗꯨ ꯇꯥꯕꯗ ꯃꯈꯣꯏꯁꯤꯡꯗꯨ ꯄꯨꯟꯅ ꯑꯁꯨꯝꯅ ꯈꯨꯝꯅꯔꯛꯏ, "ꯍꯣꯏ, ꯌꯥꯏꯌꯦ ꯇꯥꯆꯧ꯫" ꯑꯁꯨꯝꯅ ꯃꯈꯣꯏꯁꯤꯡꯗꯨ ꯄꯨꯟꯅ ꯋꯥ ꯈꯟꯅꯔꯕ ꯃꯇꯨꯡ, ꯃꯥꯒꯤ ꯃꯥꯒꯤ ꯐꯃꯨꯡꯗ ꯀꯥꯈꯠꯅꯗꯨꯅ ꯇꯨꯝꯕ ꯆꯪꯅꯈ꯭ꯔꯦ꯫ ꯅꯣꯡꯉꯥꯜꯂꯦ꯫ ꯃꯊꯪꯒꯤ ꯅꯨꯃꯤꯠ ꯍꯥꯏꯕꯗꯨ ꯑꯃꯨꯛ ꯂꯥꯛꯂꯦ꯫ ꯅꯅꯥꯎꯒꯤ ꯃꯌꯥꯝꯕ ꯃꯔꯤꯗꯨ ꯂꯣꯟꯅ ꯇꯨꯃꯤꯟꯅ ꯍꯧꯒꯠꯅꯔꯒ ꯅꯅꯥꯎꯗ ꯀꯔꯤꯁꯨ ꯍꯥꯏꯔꯝꯗꯅ ꯄꯥꯠ ꯇꯝꯅ ꯂꯥꯛꯂꯤ꯫ ꯅꯅꯥꯎꯗꯤ ꯀꯔꯤꯁꯨ ꯈꯪꯗꯕꯅ ꯅꯤꯡꯉꯥꯏꯗꯅ ꯇꯨꯝꯂꯤ꯫ ꯅꯅꯥꯎ ꯑꯁꯨꯝ ꯇꯨꯝꯂꯝꯕꯗꯒꯤ ꯃꯃꯤꯠꯇꯨ ꯅꯣꯏꯗꯨꯅ ꯍꯧꯒꯠꯂꯛꯂꯤ, ꯑꯗꯨꯒ ꯑꯀꯣꯏꯕꯗꯨ ꯌꯦꯡꯂꯛꯏ꯫ ꯅꯅꯥꯎ ꯑꯀꯣꯏꯕꯗꯨ ꯉꯥꯏꯍꯥꯛ ꯇꯨꯃꯤꯟꯅ ꯌꯦꯡꯂꯕ ꯃꯇꯨꯡꯗ ꯃꯇꯣꯝꯇ ꯋꯥꯈꯜꯗ ꯑꯁꯨꯝꯅ ꯈꯟꯖꯔꯛꯏ, "ꯄꯨꯡꯁꯤꯁꯨ ꯐꯅꯌꯥꯝ ꯊꯦꯡꯖꯤꯜꯂꯛꯂꯦ꯫ ꯇꯥꯆꯧꯍꯣꯏꯁꯨ ꯀꯅꯥꯝꯇ ꯂꯩꯇꯦ꯫ ꯀꯩꯅꯣ, ꯃꯣꯏ ꯑꯩꯕꯨ ꯍꯨꯟꯗꯣꯛꯂꯝꯃꯒ ꯄꯥꯠꯇꯒ ꯄꯨꯟꯅ ꯆꯠꯈ꯭ꯔꯖꯥꯠꯂꯣ?" ꯅꯅꯥꯎ ꯋꯥꯈꯜ ꯑꯁꯤ ꯈꯜꯂꯕ ꯇꯨꯡꯗ ꯃꯥꯅ ꯍꯤꯞꯂꯤꯕ ꯐꯃꯨꯡꯗꯒꯤ ꯀꯨꯝꯊꯔꯛꯂꯤ꯫ ꯑꯗꯨꯒ ꯃꯁꯤꯅ ꯇꯞꯅ ꯑꯁꯨꯝꯅ ꯁꯣꯜꯂꯤ, "ꯃꯄꯥꯟꯗꯒ ꯂꯩꯔꯝꯕ ꯌꯥꯏꯗ꯫ ꯑꯃꯨꯛꯇ ꯊꯣꯛꯂꯒ ꯌꯦꯡꯉꯨꯈꯤꯒꯦ꯫" ꯑꯁꯤ ꯍꯥꯏꯔꯒ ꯅꯅꯥꯎ ꯃꯄꯥꯟꯗ ꯊꯣꯛꯂꯛꯂꯤ꯫ ꯑꯗꯨꯕꯨ ꯀꯅꯥꯁꯨ ꯂꯩꯔꯝꯗ꯭ꯔꯦ꯫ ꯅꯅꯥꯎ ꯀꯅꯥꯁꯨ ꯂꯩꯔꯝꯗꯕꯗꯨꯗ ꯃꯌꯥꯝꯕ ꯃꯔꯤꯗꯨꯕꯨ ꯍꯧꯅ ꯍꯧꯅ ꯀꯧꯔꯝꯃꯤ, ꯑꯗꯨꯕꯨ ꯀꯅꯥꯁꯨ ꯈꯨꯝꯂꯛꯇ꯭ꯔꯦ꯫ ꯅꯅꯥꯎ ꯀꯅꯥꯁꯨ ꯈꯨꯝꯂꯛꯇꯕꯗꯨꯗ ꯌꯥꯝꯅ ꯉꯛꯂꯝꯃꯤ꯫ ꯃꯍꯥꯛ ꯉꯛꯅ ꯃꯆꯤꯟꯗ ꯇꯞꯅ ꯑꯁꯨꯝꯅ ꯍꯥꯏꯖꯔꯤ, "ꯀꯔꯤꯅꯣ? ꯀꯅꯥꯝꯇ ꯈꯨꯝꯂꯛꯇꯦ꯫ ꯑꯥ ꯄꯥꯠꯇ ꯑꯩ ꯍꯧꯗꯅ ꯂꯣꯏꯅ ꯆꯠꯈꯤꯕ ꯑꯣꯏꯔꯝꯃꯅꯤ꯫ ꯑꯩ ꯄꯥꯠꯇ ꯆꯠꯇꯨꯅ ꯑꯃꯨꯛꯇ ꯍꯥꯟꯅ ꯌꯦꯡꯂꯨꯒꯦ꯫" ꯑꯁꯨꯝꯅ ꯅꯅꯥꯎ ꯊꯨꯅ ꯌꯥꯡꯅ ꯃꯈꯣꯡꯅ ꯊꯥꯡꯗꯨꯅ ꯄꯥꯠ ꯇꯝꯅ ꯂꯥꯛꯂꯤ꯫ ꯃꯍꯥꯛꯅ ꯄꯥꯠ ꯌꯧꯔꯛꯄ ꯃꯇꯝꯗ ꯂꯥꯞꯇꯛꯅ ꯃꯌꯥꯝꯕ ꯃꯔꯤꯅ ꯍꯤ ꯑꯃꯗ ꯄꯨꯂꯞ ꯇꯣꯡꯗꯨꯅ ꯆꯠꯈ꯭ꯔꯤꯕꯗꯨ ꯎꯔꯤ꯫ ꯅꯅꯥꯎ ꯄꯥꯠꯇꯨꯒꯤ ꯃꯄꯥꯟꯗ ꯄ꯭ꯔꯞ ꯄ꯭ꯔꯞ ꯆꯦꯟꯁꯤꯜꯂꯤ, ꯑꯗꯨꯒ ꯃꯌꯥꯝꯕꯁꯤꯡꯅ ꯇꯥꯅꯕ ꯍꯥꯏꯗꯨꯅ ꯀꯟꯅ ꯂꯥꯎꯔꯛꯂꯤ, "ꯇꯥꯆꯧ, ꯇꯥꯌꯥꯏ, ꯉꯥꯏꯈꯨꯑꯣ꯫ ꯀꯩꯒꯤꯅꯣ ꯑꯩ ꯍꯧꯗꯣꯛꯑꯝꯗ꯭ꯔꯤꯗꯤ? ꯑꯩ ꯂꯥꯛꯀꯦ, ꯉꯥꯏꯈꯣ꯫ ꯂꯥꯛꯈꯨꯑꯣ, ꯑꯩ ꯂꯧꯕ ꯂꯥꯛꯑꯣ꯫" ꯅꯅꯥꯎꯅ ꯑꯗꯨꯝꯅ ꯂꯥꯎꯔꯛꯄꯗꯨ ꯃꯌꯥꯝꯕꯁꯤꯡꯗꯨ ꯂꯣꯏꯅ ꯇꯥꯔꯝꯃꯤ꯫ ꯅꯅꯥꯎꯒꯤ ꯈꯣꯟꯖꯦꯜꯗꯨ ꯇꯥꯕꯗ ꯌꯥꯏꯃ ꯃꯀꯣꯛꯇꯨ ꯄꯥꯏꯔꯒ ꯑꯁꯨꯝꯅ ꯍꯥꯏꯔꯛꯂꯤ, "ꯑꯁ, ꯌꯥꯔꯣꯏꯗꯣꯔꯤ꯫" ꯌꯥꯏꯃꯒꯤ ꯋꯥꯗꯨꯗ ꯇꯌꯥꯏꯅ ꯆꯩꯈꯠꯂꯛꯏ, ꯍꯩ, ꯇꯨꯃꯤꯟ ꯂꯩꯌꯨ꯫ ꯃꯥꯅ ꯊꯣꯛꯄ ꯑꯗꯨꯝ ꯂꯧꯖꯁꯅꯤ꯫ ꯑꯩꯈꯣꯏ ꯃꯥꯒꯤ ꯃꯅꯥꯛꯇ ꯊꯕꯛ ꯂꯣꯏꯗ꯭ꯔꯤ ꯐꯥꯎꯕꯅꯦ ꯍꯟꯕꯤꯗ꯭ꯔꯒ ꯂꯣꯏꯔꯦ꯫" ꯅꯅꯥꯎꯗꯨ ꯃꯌꯥꯝꯕꯁꯤꯡꯗꯨꯅ ꯀꯔꯤꯁꯨ ꯈꯨꯝꯂꯛꯇꯕꯗꯨꯗ ꯑꯃꯨꯛ ꯍꯟꯅ ꯀꯧꯔꯛꯏ꯫ "ꯇꯥꯆꯧ, ꯇꯌꯥꯏ, ꯑꯩ ꯂꯥꯛꯀꯦ꯫" ꯅꯅꯥꯎꯅ ꯑꯃꯨꯛ ꯍꯟꯅ ꯀꯧꯔꯛꯄꯗꯨꯗ ꯌꯨꯍꯦꯟꯅ ꯑꯁꯨꯝꯅ ꯈꯨꯝꯂꯛꯏ꯫ "ꯉꯁꯤꯗꯤ ꯅꯌꯥꯝꯕ ꯑꯩꯈꯣꯏꯁꯤꯡ ꯑꯣꯏꯅꯅꯦ ꯄꯨꯟꯅ ꯆꯠꯂꯤ꯫ ꯅꯪꯗꯤ ꯌꯨꯝꯗ ꯂꯩꯗꯨꯅ ꯅꯪꯅ ꯇꯧꯅꯤꯡꯕꯗꯣ ꯑꯗꯨꯝ ꯇꯧꯗꯨꯅ ꯂꯩꯔꯝꯃꯣ꯫ ꯑꯗꯨꯒ ꯑꯃꯅ ꯉꯔꯥꯡ ꯑꯩꯈꯣꯏꯅ ꯄꯨꯟꯅꯅꯦ ꯋꯥ ꯑꯃ ꯈꯟꯅꯔꯦ꯫ ꯃꯗꯨꯗꯤ ꯉꯁꯤꯗꯒꯤ ꯅꯉꯣꯟꯗ ꯑꯩꯈꯣꯏꯅꯅꯦ ꯀꯔꯤꯁꯨ ꯍꯥꯏꯔꯒꯨꯝꯁꯦ ꯍꯥꯏꯗꯨꯅ ꯅꯪꯅ ꯇꯧꯖꯅꯤꯡꯕꯗꯣ ꯑꯗꯨꯝ ꯇꯧꯕ ꯌꯥꯔꯅꯤ꯫" ꯌꯨꯍꯦꯟꯒꯤ ꯋꯥꯍꯩꯗꯨ ꯂꯣꯏꯁꯤꯟꯈ꯭ꯔꯕꯗ ꯇꯌꯥꯏꯅ ꯑꯃꯨꯛ ꯃꯈꯥ ꯇꯥꯔꯛꯏ꯫ "ꯑꯗꯨꯅ ꯉꯁꯤꯗꯒꯤ ꯅꯪꯒꯤ ꯑꯄꯥꯝꯕ ꯈꯨꯗꯤꯡꯗꯣ ꯅꯅꯤꯡꯇꯝꯅ ꯇꯧꯖꯕ ꯌꯥꯔꯅꯤ꯫ ꯅꯌꯥꯝꯕ ꯑꯩꯈꯣꯏꯅ ꯀꯔꯤꯁꯨ ꯊꯤꯡꯂꯔꯣꯏ꯫ ꯏꯅꯥꯎꯒꯤꯗꯤ ꯄꯥꯠꯇ ꯉꯥ ꯐꯥꯕ ꯆꯠꯄ ꯍꯥꯏꯕꯁꯤꯗꯕꯨ ꯈ꯭ꯋꯥꯏꯗꯒꯤ ꯄꯥꯝꯗꯕ, ꯇꯟꯕ ꯊꯕꯛꯅꯤ ꯍꯥꯏꯕ ꯑꯩꯈꯣꯏ ꯄꯨꯝꯕꯅꯅꯦ ꯈꯪꯗꯨ ꯂꯩꯔꯕꯅꯤ꯫ ꯑꯗꯨꯅ ꯂꯩꯖꯍꯧꯔꯣ ꯌꯨꯝꯗ ꯅꯨꯡꯉꯥꯏꯅ, ꯅꯠꯇ꯭ꯔꯒ ꯈꯨꯟꯒꯤ ꯑꯉꯥꯡꯁꯤꯡꯒꯅꯦ ꯆꯦꯟ ꯆꯣꯡꯗꯨꯅ ꯁꯥꯟꯅꯒꯦ ꯍꯥꯏꯁꯨ ꯍꯦꯛ ꯁꯥꯟꯅꯔꯝꯃꯨ꯫ ꯑꯗꯨꯒ ꯆꯥꯛꯇꯤ ꯅꯌꯥꯝꯕ ꯑꯩꯈꯣꯏꯅ ꯍꯜꯂꯛꯂꯒꯅꯦ ꯊꯣꯡꯂꯒ ꯆꯥꯔꯁꯤꯀꯣ꯫ ꯅꯪꯅ ꯆꯥꯛꯀ ꯊꯣꯡꯗꯅ ꯒ꯭ꯌꯥꯟ ꯇꯥꯅ ꯅꯌꯥꯝꯕꯁꯤꯡꯗꯤ ꯅꯣꯡꯃꯇ ꯉꯥꯏꯔꯝꯂꯔꯣꯏ ꯍꯥꯏꯔꯤꯕ꯫ ꯊꯦꯡꯂꯦ ꯊꯦꯡꯂꯦ, ꯅꯪꯒ ꯁꯨꯝ ꯋꯥꯔꯤ ꯁꯥꯗꯅ ꯂꯩꯔꯗꯤ ꯄꯨꯡꯁꯦ ꯈꯪꯍꯧꯔꯣꯏꯗꯧꯔꯤ꯫ ꯆꯠꯂꯁꯤ ꯅꯅꯥꯎ, ꯅꯌꯥꯝꯕ ꯑꯩꯈꯣꯏ ꯆꯠꯂꯦꯍꯦ, ꯆꯠꯂꯦ ꯆꯠꯂꯦ꯫" ꯑꯁꯨꯝꯅ ꯅꯅꯥꯎꯒꯤ ꯃꯌꯥꯝꯕꯁꯤꯡꯗꯨ ꯃꯈꯨꯠꯇ ꯅꯧ ꯑꯃꯃꯝ ꯄꯥꯏꯅꯗꯨꯅ ꯍꯤꯗꯨ ꯍꯣꯟꯗꯨꯅ ꯆꯠꯈ꯭ꯔꯦ꯫ ꯅꯅꯥꯎꯗꯤ ꯄꯥꯠꯇꯨꯒꯤ ꯃꯄꯥꯟꯗ ꯂꯦꯞꯂꯒ ꯑꯗꯨꯃꯛ ꯂꯥꯎꯍꯧꯔꯤ꯫ ꯅꯅꯥꯎ ꯉꯥꯏꯍꯥꯛ ꯑꯁꯨꯝ ꯂꯥꯎꯔꯝꯕꯗꯒꯤ ꯆꯞ ꯂꯦꯞꯈ꯭ꯔꯦ꯫ ꯑꯗꯨꯒ ꯃꯇꯣꯝꯇ ꯋꯥꯈꯜ ꯑꯃ ꯈꯜꯂꯛꯏ꯫ "ꯉꯁꯤ ꯇꯥꯆꯧꯍꯣꯏꯒꯤ ꯃꯇꯧꯁꯦ ꯑꯩꯕꯨ ꯃꯈꯣꯏꯅ ꯊꯥꯖꯗꯕꯒꯤꯅꯤꯀꯣ꯫ ꯀꯔꯝꯅꯁꯨ ꯊꯥꯖꯅꯤ ꯃꯣꯏꯅ ꯑꯩꯕꯨ? ꯅꯣꯡꯃꯇ ꯑꯩꯅꯁꯨ ꯃꯈꯣꯏꯅ ꯍꯔꯥꯎꯅꯕ ꯑꯝꯇꯁꯨ ꯇꯧꯈꯤꯕ ꯂꯩꯇꯦ꯫ ꯃꯈꯣꯏꯒꯤ ꯃꯄꯨꯛꯅꯤꯡ ꯍꯔꯥꯎꯅꯕ, ꯅꯨꯡꯉꯥꯏꯅꯕ ꯊꯕꯛꯇꯤ ꯉꯁꯤ ꯐꯥꯎꯕꯗ ꯑꯩꯅ ꯑꯃꯠꯇꯁꯨ ꯇꯧꯈꯤꯗ꯭ꯔꯤ꯫ ꯑꯩꯗꯤ ꯃꯈꯣꯏꯅ ꯁꯥꯎꯅꯤꯡꯅꯕ, ꯅꯨꯡꯉꯥꯏꯇꯅꯕ ꯉꯥꯛꯇꯅꯤ ꯇꯧꯗꯨꯅ ꯂꯥꯛꯂꯤꯕ꯫" ꯅꯅꯥꯎ ꯑꯁꯤ ꯈꯜꯂꯕ ꯇꯨꯡꯗ ꯑꯁꯨꯝꯅ ꯃꯇꯣꯝꯇ ꯍꯥꯏꯖꯔꯤ꯫ "ꯐꯔꯦ꯫ ꯑꯩ ꯉꯁꯤꯗꯒꯤ ꯒ꯭ꯌꯥꯟ ꯇꯥꯕ, ꯇꯥꯆꯧꯍꯣꯏꯅ ꯍꯥꯏꯕ ꯏꯟꯕ, ꯃꯈꯣꯏ ꯅꯨꯡꯉꯥꯏꯔꯣꯏꯗꯕ ꯊꯕꯛ ꯑꯝꯇ ꯇꯧꯔꯣꯏꯒꯦ꯫ ꯑꯗꯨꯗꯤ ꯑꯩ ꯌꯨꯝꯗ ꯆꯠꯇꯨꯅ ꯑꯕꯣꯛꯅ ꯑꯩꯒꯤ ꯄꯤꯔꯝꯕ ꯈꯣꯏꯗꯣ ꯂꯧꯔꯒꯦ꯫ ꯉꯁꯤꯗꯤ ꯏꯕꯣꯛꯅ ꯆꯦꯛꯁꯤꯟꯅ ꯂꯨꯅ ꯁꯤꯟꯅꯔꯝꯕ ꯈꯣꯏꯗꯣ ꯁꯤꯖꯤꯟꯅꯔꯒꯦ꯫" ꯑꯁꯤ ꯍꯥꯏꯔꯒ ꯅꯅꯥꯎ ꯃꯌꯨꯝꯗ ꯑꯃꯨꯛ ꯂꯥꯛꯂꯦ꯫ ꯑꯗꯨꯒ ꯃꯥꯒꯤ ꯐꯃꯨꯡ ꯅꯥꯀꯟꯗ ꯉꯥꯗꯨꯅ ꯂꯩꯕ ꯃꯕꯣꯛꯅ ꯄꯤꯔꯝꯕ ꯈꯣꯏꯗꯨ ꯇꯥꯞ ꯂꯥꯎꯅ ꯄꯥꯏ꯫ ꯅꯅꯥꯎ ꯈꯣꯏꯗꯨ ꯄꯥꯏꯕꯗ ꯀꯔꯤꯒꯨꯝꯕ ꯑꯃ ꯈꯪꯅꯤꯡ ꯅꯤꯡꯁꯤꯡꯂꯛꯏ꯫ ꯅꯣꯡꯃ ꯅꯨꯃꯤꯠ ꯑꯃ ꯅꯅꯥꯎꯅ ꯌꯥꯝꯅ ꯑꯉꯥꯡ ꯑꯣꯏꯔꯤꯉꯩꯗꯅꯤ꯫ ꯅꯅꯥꯎꯅ ꯆꯍꯤ 7ꯃꯨꯛ ꯁꯨꯔꯛꯄ ꯑꯗꯨꯋꯥꯏꯗꯅꯤ꯫ ꯅꯅꯥꯎ ꯃꯈꯣꯏꯒꯤ ꯌꯨꯝꯒꯤ ꯁꯨꯃꯥꯡꯗ ꯃꯌꯥꯝꯕ ꯃꯔꯤꯒ ꯄꯨꯟꯅ ꯁꯥꯟꯅꯔꯤ꯫ ꯅꯅꯥꯎꯅ ꯁꯥꯟꯅꯔꯤꯉꯩ ꯇꯥꯟꯖꯥꯗꯨꯃꯛꯇꯗ ꯏꯃꯨꯡꯂꯣꯝꯗꯒꯤ ꯅꯅꯥꯎꯕꯨ ꯃꯕꯣꯛꯅ ꯀꯧꯔꯛꯄꯒꯤ ꯈꯣꯟꯖꯦꯜ ꯑꯃ ꯇꯥꯔꯛꯂꯤ꯫ "ꯅꯅꯥꯎ, ꯅꯅꯥꯎ, ꯅꯪꯕꯨ ꯕꯨꯕꯣꯛꯀꯤ ꯅꯥꯛꯇ ꯑꯃꯨꯛꯇ ꯂꯥꯎꯅꯦ꯫" ꯅꯅꯥꯎ ꯃꯕꯣꯛꯅ ꯀꯧꯔꯤꯕꯗꯨ ꯁꯥꯟꯅꯅꯤꯡꯕꯒꯤ ꯃꯌꯥꯏꯅ ꯇꯥꯁꯤꯟꯅꯔꯝꯗꯦ꯫ ꯅꯅꯥꯎ ꯑꯗꯨꯃꯛ ꯀꯔꯤꯁꯨ ꯇꯥꯗꯕ ꯑꯃꯒꯨꯝꯅ ꯃꯌꯥꯝꯕ ꯃꯔꯤꯗꯨꯒ ꯁꯥꯟꯅꯔꯤ꯫ ꯃꯕꯣꯛꯇꯨ ꯅꯅꯥꯎꯅ ꯀꯔꯤꯁꯨ ꯈꯨꯝꯂꯛꯇꯕꯗꯨꯗ ꯑꯃꯨꯛꯀ ꯍꯟꯅ ꯀꯧꯔꯛꯏ꯫ "ꯍꯥꯏ, ꯅꯅꯥꯎ, ꯂꯥꯎꯅꯦ ꯅꯪꯕꯣ, ꯕꯨꯕꯣꯛ ꯀꯩꯅꯣꯝꯃ ꯄꯤꯒꯦꯅꯦ ꯏꯁꯨꯗ꯫" ꯅꯅꯥꯎ ꯍꯟꯗꯛꯇꯤ ꯃꯕꯣꯛꯅ ꯀꯔꯤꯒꯨꯝꯕ ꯄꯤꯒꯦ ꯍꯥꯏꯕꯗꯨꯗ ꯐꯠ ꯂꯥꯎꯅ ꯁꯥꯟꯅꯕꯗꯨ ꯂꯦꯞꯂꯒ ꯏꯃꯨꯡ ꯇꯝꯅ ꯑꯁꯨꯝꯅ ꯂꯥꯎꯔꯒ ꯆꯦꯟꯁꯤꯜꯂꯛꯏ꯫ "ꯕꯨꯕꯣꯛ, ꯂꯥꯛꯑꯦ!" ꯑꯁꯤ ꯍꯥꯏꯔꯒ ꯅꯅꯥꯎ ꯃꯕꯣꯛꯀꯤ ꯃꯃꯥꯡꯗ ꯆꯞ ꯂꯦꯞꯁꯤꯜꯂꯤ꯫ ꯃꯕꯣꯛꯇꯨ ꯅꯅꯥꯎꯒꯤ ꯃꯇꯧꯗ ꯅꯣꯛꯃꯤ ꯅꯣꯛꯃꯤ ꯇꯧꯔꯤ꯫ ꯅꯅꯥꯎꯗꯨ ꯃꯕꯣꯛꯇ ꯈꯧꯔꯥꯡꯕ ꯃꯤꯠꯌꯦꯡꯒ ꯂꯣꯏꯅꯅ ꯌꯦꯡꯂꯛꯏ, ꯑꯗꯨꯒ ꯑꯁꯨꯝꯅ ꯍꯪꯂꯛꯏ, "ꯕꯨꯕꯣꯛ, ꯅꯪ ꯑꯩꯉꯣꯟꯗ ꯀꯩ ꯄꯤꯗꯣꯏꯅꯣ?" "ꯉꯁꯤꯗꯤ ꯏꯁꯨꯅ ꯌꯥꯝꯅ ꯄꯥꯝꯖꯕ, ꯅꯄꯨꯅ ꯁꯤꯖꯤꯟꯅꯔꯝꯕ ꯃꯥꯒꯤ ꯃꯇꯤꯛ ꯃꯌꯥꯏ ꯂꯩꯔꯕ ꯈꯣꯏꯁꯦ ꯏꯁꯨꯗ ꯄꯤꯔꯒꯦ꯫ ꯅꯌꯥꯝꯕꯁꯤꯡꯒꯤꯁꯨ ꯕꯨꯕꯣꯛꯅ ꯑꯃꯃꯝ ꯂꯣꯏꯅ ꯄꯤꯈ꯭ꯔꯦ꯫ ꯑꯗꯨꯒ ꯈ꯭ꯋꯥꯏꯗꯒꯤ ꯃꯒꯨꯟ ꯂꯩꯕ, ꯃꯇꯤꯛ ꯃꯌꯥꯏ ꯂꯩꯕ ꯄꯣꯠꯁꯛꯁꯤꯅ ꯏꯁꯨꯗ ꯄꯤꯔꯒꯦ꯫ ꯃꯔꯝꯗꯤ ꯏꯁꯨꯗꯤ ꯅꯌꯥꯝꯕꯁꯤꯡꯒ ꯃꯥꯟꯅꯗꯕ ꯃꯒꯨꯟ ꯈꯔ ꯆꯦꯜꯂꯤ꯫ ꯅꯪꯒꯤ ꯃꯒꯨꯟꯁꯦ ꯅꯄꯨꯒ ꯆꯞ ꯃꯥꯟꯅꯩ꯫ ꯑꯗꯨꯅ ꯅꯄꯨꯒꯤ ꯈꯣꯏꯁꯦ ꯅꯪꯅ ꯅꯠꯇꯅ ꯑꯇꯩ ꯀꯅꯥꯅꯁꯨ ꯁꯤꯖꯤꯟꯅꯕ ꯉꯝꯂꯣꯏ꯫" ꯅꯅꯥꯎꯗꯨ ꯃꯕꯣꯛꯅ ꯍꯥꯏꯔꯤꯕꯁꯤꯡꯗꯨ ꯇꯨꯃꯤꯟꯅ ꯇꯥꯔꯤ꯫ ꯃꯕꯣꯛꯇꯨꯗꯤ ꯑꯗꯨꯃꯛ ꯃꯈꯥ ꯇꯥꯔꯤ꯫ "ꯑꯗꯨꯒꯅꯦ, ꯈꯣꯏꯁꯦ ꯏꯁꯨꯅ ꯍꯌꯦꯡ ꯆꯥꯎꯔꯒ ꯅꯄꯥꯡꯒꯜꯅ ꯁꯥꯃꯨꯒꯨꯝꯅ ꯀꯜꯂꯕ ꯃꯇꯝꯗ ꯁꯤꯖꯤꯟꯅꯧꯀꯣ, ꯍꯧꯖꯤꯛꯇꯤ ꯁꯤꯖꯤꯟꯅꯕ ꯌꯥꯗꯦꯀꯣ꯫" "ꯀꯩꯒꯤꯅꯣ ꯕꯣꯕꯣꯛ ꯑꯗꯨꯗꯤ?" "ꯅꯪꯅ ꯍꯧꯖꯤꯛꯇꯒꯤ ꯍꯧꯅꯅꯦ ꯁꯤꯖꯤꯟꯅꯔꯗꯤ ꯈꯣꯏꯁꯤꯒꯤ ꯃꯇꯤꯛ ꯃꯌꯥꯏꯁꯦ ꯍꯟꯈꯤꯗꯧꯔꯤꯕ꯫ ꯑꯗꯨꯒ ꯍꯌꯦꯡ ꯀꯣꯟꯅ ꯅꯪꯅ ꯆꯥꯎꯕ ꯃꯄꯨꯡ ꯐꯥꯔꯕ ꯀꯥꯟꯗ ꯁꯤꯖꯤꯟꯅꯔꯕꯗꯤ ꯍꯟꯊꯔꯣꯏ꯫ ꯑꯗꯨꯒ ꯈꯣꯏꯁꯤꯒꯤ ꯃꯇꯤꯛ ꯃꯌꯥꯏꯁꯨꯅꯦ ꯍꯦꯟꯒꯠꯂꯛꯀꯅꯤꯅꯦ꯫" "ꯑꯗꯨꯗꯤ ꯕꯣꯕꯣꯛ, ꯑꯩ ꯍꯌꯦꯡ ꯆꯥꯎꯔꯀꯥꯟꯗ ꯁꯤꯖꯤꯟꯅꯒꯦꯀꯣ꯫ ꯑꯩ ꯈꯣꯏꯁꯦ ꯐꯖꯅ ꯊꯝꯖꯤꯟꯒꯦꯀꯣ꯫" ꯃꯕꯣꯛꯇꯨ ꯅꯅꯥꯎꯒꯤ ꯃꯀꯣꯛꯇ ꯅꯨꯡꯁꯤꯅ ꯅꯥꯟꯊꯕꯤꯔꯒ ꯑꯁꯨꯝꯅ ꯍꯥꯏꯔꯛꯏ, "ꯍꯣꯏ, ꯑꯗꯨꯅꯤ ꯏꯁꯨꯁꯤꯗꯤ꯫ ꯁꯦ, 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 ꯂꯧꯖꯔꯣꯁꯦ꯫" ꯃꯕꯣꯛꯇꯣ ꯑꯁꯤ ꯍꯥꯏꯔꯒ ꯃꯥꯅ ꯐꯝꯂꯤꯕ ꯑꯗꯨꯒꯤ ꯅꯥꯀꯟꯗ ꯉꯥꯗꯨꯅ ꯂꯩꯔꯤꯕ ꯈꯣꯏꯗꯨ ꯂꯧꯔꯒ ꯅꯅꯥꯎꯗ ꯄꯤ꯫ ꯅꯅꯥꯎꯁꯨ ꯈꯣꯏꯗꯨ ꯂꯧꯔꯒ ꯍꯔꯥꯎꯗꯨꯅ ꯆꯣꯡꯂꯤ꯫ ꯅꯅꯥꯎꯒꯤ ꯃꯇꯧꯗꯨ ꯌꯦꯡꯂꯒ ꯃꯕꯣꯛꯇꯨ ꯄꯦꯟꯅ ꯅꯣꯛꯆꯔꯤ꯫ ꯅꯅꯥꯎ ꯑꯁꯨꯝ ꯇꯞꯅ ꯇꯞꯅ ꯃꯃꯤꯠꯇ ꯎꯔꯝꯂꯤꯕ, ꯇꯥꯔꯝꯂꯤꯕꯁꯤꯡꯗꯨ ꯃꯃꯤ ꯁꯥꯝꯂꯛꯂꯤ꯫ ꯅꯅꯥꯎ ꯈꯜꯂꯨꯔꯤꯕ ꯋꯥꯈꯜꯅ ꯃꯃꯤ ꯁꯥꯝꯈ꯭ꯔꯕꯗ ꯃꯆꯤꯟꯗ ꯇꯞꯅ ꯁꯨꯝꯅ ꯁꯣꯜꯂꯤ꯫ "ꯏꯁ, ꯑꯩꯗꯤ ꯉꯥꯏꯍꯥꯛ ꯋꯥꯈꯜ ꯑꯃꯗ ꯂꯩꯊꯣꯛꯂꯨꯔꯦꯗꯅ꯫ ꯇꯥꯆꯧ ꯍꯣꯏꯗꯣ ꯌꯥꯝꯅ ꯂꯥꯞꯅ ꯆꯠꯂꯝꯕ ꯇꯥꯔꯦ꯫" ꯑꯁꯤ ꯍꯥꯏꯔꯒ ꯅꯅꯥꯎ ꯄꯥꯠꯇ ꯑꯃꯨꯛ ꯍꯟꯅ ꯂꯥꯛꯂꯤ, ꯑꯗꯨꯒ ꯄꯥꯠ ꯑꯗꯨꯒꯤ ꯃꯄꯥꯟꯗ ꯂꯦꯞꯂꯒ ꯃꯈꯨꯠ ꯅꯥꯝꯃꯗꯨꯅ ꯈꯣꯏꯖꯩꯗꯨ ꯄꯥꯏꯔꯤ꯫ ꯅꯥꯝꯃ ꯑꯃꯅ ꯈꯣꯏꯗꯨ ꯄꯥꯏꯔꯒ ꯃꯃꯥꯏ ꯃꯌꯥꯗ ꯊꯥꯡꯒꯠꯂꯤ, ꯑꯗꯨꯒ ꯑꯁꯨꯝꯅ ꯍꯥꯏꯖꯔꯤ, "ꯕꯣꯕꯣꯛꯅ ꯍꯥꯏꯔꯝꯕꯗ ꯅꯪꯁꯦ ꯃꯇꯤꯛ ꯃꯌꯥꯏ ꯌꯥꯝꯅ ꯂꯩ ꯍꯥꯏ꯫ ꯑꯗꯨꯅ ꯉꯁꯤꯗꯤ ꯅꯪꯒꯤ ꯃꯒꯨꯟꯁꯤ ꯌꯦꯡꯂꯒꯦꯀꯣ꯫" ꯅꯅꯥꯎ ꯋꯥꯍꯩꯁꯦ ꯍꯥꯏꯔꯒ ꯈꯣꯏꯗꯨ ꯃꯌꯥꯝꯕꯒ ꯃꯈꯣꯏ ꯃꯔꯤꯅ ꯇꯣꯡꯗꯨꯅ ꯆꯠꯈ꯭ꯔꯤꯕ ꯍꯤ ꯑꯗꯨ ꯌꯧꯅꯕ ꯍꯨꯜꯂꯝꯃꯤ꯫ ꯅꯅꯥꯎꯅ ꯑꯗꯨꯝꯅ ꯇꯧꯕꯗꯨꯗ ꯈꯣꯏꯗꯨ ꯃꯌꯥꯝꯕ ꯃꯔꯤꯗꯨꯅ ꯇꯣꯡꯂꯤꯕ ꯍꯤꯗꯨꯒꯤ ꯃꯌꯥꯏꯗ ꯆꯞ ꯆꯥꯅ ꯇꯥꯔꯝꯃꯤ꯫ ꯅꯅꯥꯎ ꯍꯔꯥꯎꯅ, "ꯑꯥꯏ, ꯑꯗꯨꯗꯤ ꯈꯣꯏ, ꯑꯩꯕꯨ ꯍꯤ ꯑꯁꯤ ꯇꯝꯅ ꯄꯨꯔꯣ꯫" ꯈꯣꯏꯗꯨ ꯅꯅꯥꯎꯅ ꯑꯗꯨꯝ ꯍꯦꯛ ꯍꯥꯏꯕꯒ ꯅꯅꯥꯎꯕꯨ ꯃꯌꯥꯝꯕ ꯃꯔꯤꯗꯨꯅ ꯇꯣꯡꯂꯤꯕ ꯍꯤꯗꯨꯒꯤ ꯃꯌꯥꯏ ꯆꯞ ꯆꯥꯅ ꯐꯠ ꯂꯥꯎꯅ ꯂꯦꯞꯍꯜꯂꯝꯃꯤ꯫ ꯅꯅꯥꯎꯗꯤ ꯇꯧꯔꯤꯕꯗꯨꯗ ꯉꯛꯄ, ꯍꯔꯥꯎꯕ ꯑꯅꯤ ꯄꯨꯟꯁꯤꯟꯈ꯭ꯔꯦ꯫ ꯑꯗꯨꯒ ꯅꯅꯥꯎꯒꯤ ꯃꯌꯥꯝꯕ ꯃꯔꯤꯗꯤ ꯉꯛꯄꯅ ꯅꯅꯥꯎꯗ ꯃꯌꯥ ꯀꯥꯔꯒ ꯌꯦꯡꯗꯨꯅ ꯂꯩꯅꯔꯤ꯫ ꯅꯅꯥꯎ ꯃꯌꯥꯝꯕꯁꯤꯡꯒꯤ ꯃꯇꯧꯗꯨ ꯎꯕꯗ ꯅꯣꯛꯂꯒ ꯑꯁꯨꯝꯅ ꯍꯥꯏꯔꯛꯏ, "ꯀꯩꯗꯧꯔꯒꯦ? ꯌꯥꯁꯤꯡꯗꯣ ꯑꯃꯨꯛꯇ ꯎꯝꯁꯤꯜꯂꯣ꯫ ꯇꯤꯟ ꯀꯥꯡ ꯆꯪꯕꯒ ꯑꯃꯠꯇ ꯈꯪꯍꯧꯔꯔꯣꯏ꯫" ꯅꯅꯥꯎꯒꯤ ꯋꯥꯍꯩꯗꯨꯗ ꯃꯌꯥꯝꯕꯁꯤꯡꯗꯨ ꯃꯌꯥ ꯁꯠ ꯁꯠ ꯈꯨꯝꯖꯤꯟꯅꯈꯤ꯫ ꯅꯅꯥꯎꯗꯤ ꯃꯌꯥꯝꯕꯁꯤꯡꯒꯤ ꯃꯇꯧꯗꯨ ꯌꯦꯡꯂꯒ ꯅꯣꯛꯅ ꯅꯣꯛꯅ ꯑꯁꯨꯝꯅ ꯃꯈꯥ ꯇꯥꯔꯛꯏ, "ꯇꯥꯆꯧ, ꯇꯌꯥꯏ, ꯇꯥꯇꯣꯟ, ꯑꯩ ꯑꯁꯤꯒꯤ ꯃꯅꯤꯡꯗ ꯂꯩꯔꯒ ꯉꯥ ꯐꯥꯔꯛꯀꯦ꯫" ꯅꯅꯥꯎꯗꯣ ꯑꯁꯤ ꯍꯥꯏꯔꯒ ꯆꯠꯄ ꯍꯧꯏ꯫ ꯅꯅꯥꯎꯗꯣ ꯍꯦꯛ ꯆꯠꯄ ꯍꯧꯕꯒ ꯅꯅꯥꯎꯒꯤ ꯃꯌꯥꯝꯕ ꯌꯨꯍꯦꯟꯅ ꯑꯁꯨꯝꯅ ꯍꯥꯏꯔꯛꯂꯤ, "ꯅꯅꯥꯎꯅꯤꯀꯣ ꯅꯪ? ꯃꯥꯅꯤꯀꯣ? ꯅꯠꯇꯦ, ꯄꯥꯠꯁꯤꯒꯤ ꯂꯥꯏꯔꯦꯝꯕꯤꯅꯒ ꯁꯩꯌꯣꯟ ꯇꯧꯔꯒ ꯂꯥꯛꯄ ꯅꯠꯇꯦꯀꯣ? ꯀꯩꯅꯣ ꯑꯩꯅ ꯎꯔꯤꯁꯤꯕꯣ? ꯃꯪꯗꯤ ꯅꯠꯇꯦꯀꯣ? ꯇꯥꯆꯧ, ꯑꯩꯅ ꯂꯩꯁꯤꯕꯨ, ꯑꯩꯁꯦ ꯇꯨꯝꯗꯅ ꯃꯪ ꯃꯪꯂꯕꯀꯣ?" ꯑꯁꯤ ꯍꯥꯏꯔꯒ ꯌꯨꯍꯦꯟ ꯃꯁꯥ ꯃꯇꯣꯝꯇ ꯃꯃꯥꯏꯗ ꯁꯦꯠ ꯁꯦꯠ ꯊꯥꯖꯤꯟꯖꯩ꯫ ꯌꯨꯍꯦꯟꯒꯤ ꯃꯇꯧꯗꯨꯗ ꯇꯌꯥꯏꯅ ꯁꯨꯝꯅ ꯍꯥꯏꯔꯛꯏ, "ꯌꯦꯡꯅꯤꯡꯗꯦꯅꯦꯍꯦ, ꯀꯩꯅꯣ ꯇꯧꯔꯤꯗꯨꯕꯣ? ꯅꯪꯁꯨ ꯅꯅꯥꯎꯒ ꯃꯥꯟꯅꯔꯛꯇꯣꯔꯦ꯫" ꯌꯨꯍꯦꯟꯅ, "ꯀꯩꯅꯣ? ꯑꯩꯅ ꯍꯧꯖꯤꯛ ꯎꯔꯤꯁꯤꯕꯨ ꯃꯪ ꯃꯪꯂꯤꯕ꯭ꯔꯥ ꯍꯥꯏꯅ ꯑꯩ ꯌꯦꯡꯊꯣꯛꯂꯤꯕꯅꯤ꯫" ꯇꯌꯥꯏꯅ, "ꯑꯗꯨꯕꯨ ꯍꯥꯏꯕ, ꯑꯍꯥꯟꯕ ꯊꯥꯖꯤꯟꯖꯕꯗꯨꯗ ꯑꯗꯨꯝ ꯎꯔꯤꯕꯁꯦ ꯇꯥꯏꯕꯪꯅꯤ ꯈꯪꯂꯕꯅꯤ꯫ ꯃꯗꯨꯗ ꯃꯔꯤ ꯃꯉꯥꯔꯛ ꯑꯃꯨꯛ ꯌꯦꯡꯅꯤꯡꯗꯦꯀꯣ?" ꯌꯨꯍꯦꯟꯅ, "ꯑꯩꯅ ꯍꯟꯖꯤꯟ ꯍꯟꯖꯤꯟ ꯊꯥꯖꯤꯜꯂꯤꯗꯣ ꯊꯥꯖꯗꯕꯩꯅꯤ꯫" ꯇꯌꯥꯏꯅ, "ꯌꯥꯔꯦ ꯎꯗ꯭ꯔꯣ, ꯅꯪ ꯉꯁꯥꯏꯗꯒꯤ ꯑꯩꯈꯣꯏ ꯅꯅꯥꯎꯅ ꯃꯈꯨꯠꯇ ꯄꯥꯏꯔꯤꯕ ꯑꯕꯣꯛꯅ ꯄꯤꯔꯝꯕ ꯑꯇꯦꯛ ꯃꯌꯥꯏ ꯂꯩꯕ ꯈꯣꯏꯁꯦ?" ꯌꯨꯍꯦꯟ ꯇꯌꯥꯏꯒꯤ ꯋꯥꯗꯨꯗ ꯅꯅꯥꯎꯒꯤ ꯃꯈꯨꯠꯇ ꯄꯥꯏꯔꯤꯕ ꯈꯣꯏꯗꯨꯕꯨ ꯃꯨꯟꯅ ꯌꯦꯡꯂꯤ꯫ ꯌꯥꯏꯃꯁꯨ ꯅꯅꯥꯎꯗ ꯌꯦꯡꯂꯒ ꯑꯁꯨꯝꯅ ꯍꯥꯏꯔꯛꯏ, "ꯑꯦ, ꯉꯁꯤꯗꯤ ꯑꯕꯣꯛꯅ ꯄꯤꯔꯝꯕ ꯏꯄꯨꯒꯤ ꯈꯣꯏꯁꯦ ꯃꯊꯧ ꯄꯥꯡꯕ ꯍꯧꯔꯕꯀꯣ? ꯑꯕꯣꯛꯅ ꯑꯩꯈꯣꯏꯗꯁꯨ ꯍꯥꯏꯔꯝꯕꯅꯤ, ꯈꯣꯏꯁꯦ ꯅꯅꯥꯎ ꯅꯠꯇꯕ ꯑꯇꯩ ꯀꯅꯥꯅꯁꯨ ꯄꯥꯏꯕ ꯑꯃꯗꯤ ꯈꯣꯏꯁꯤꯒꯤ ꯃꯒꯨꯟꯁꯤꯡꯁꯦ ꯁꯤꯖꯤꯟꯅꯕ ꯉꯝꯂꯣꯏ ꯍꯥꯏꯅ꯫ ꯆꯨꯝꯂꯦꯅꯦ꯫ ꯑꯩꯅ ꯃꯃꯥꯡꯗ ꯀꯌꯥꯔꯛ ꯍꯣꯠꯅꯈ꯭ꯔꯕꯅꯤ, ꯑꯗꯨꯁꯨ ꯉꯝꯈꯤꯗꯕꯅꯤ꯫ ꯑꯗꯨꯒ ꯅꯅꯥꯎꯅꯗꯤ꯫" ꯌꯥꯏꯃꯒꯤ ꯋꯥꯗꯨꯗ ꯇꯣꯝꯆꯧꯅ ꯃꯔꯛ ꯊꯠꯈ꯭ꯔꯦ꯫ "ꯌꯥꯔꯦ, ꯌꯥꯔꯦ, ꯅꯅꯥꯎ, ꯅꯪ ꯃꯅꯤꯡ ꯂꯩꯔꯒꯦ ꯍꯥꯏꯕꯗꯥꯏ, ꯂꯩꯔꯣ꯫ ꯃꯇꯝꯁꯦ ꯊꯦꯡꯈ꯭ꯔꯦꯅꯦ꯫" ꯅꯅꯥꯎ ꯂꯠ ꯂꯠ ꯇꯧꯅ, "ꯍꯣꯏ, ꯇꯥꯆꯧ꯫" ꯑꯁꯨꯝꯅ ꯅꯅꯥꯎ ꯃꯌꯥꯝꯕꯁꯤꯡꯅ ꯂꯩꯔꯤꯕꯗꯨꯒꯤ ꯃꯅꯤꯡ ꯊꯪꯕ ꯁꯔꯨꯛꯇ ꯆꯠꯈ꯭ꯔꯦ꯫ ꯑꯗꯨꯒ ꯃꯥꯒꯤ ꯈꯣꯏꯖꯩꯗꯨꯅ ꯃꯈꯨꯠ ꯅꯥꯝꯃꯅ ꯄꯥꯏꯔꯒ, ꯅꯥꯝꯃ ꯑꯃꯅ ꯈꯣꯏꯗꯨ ꯄꯥꯏꯔꯒ ꯑꯁꯨꯝꯅ ꯃꯇꯣꯝꯇ ꯇꯥꯅꯕꯒꯤ ꯃꯑꯣꯡꯗ ꯍꯥꯏꯖꯔꯤ꯫ "ꯑꯩꯅ ꯅꯪ ꯄꯥꯠꯁꯤꯗ ꯍꯨꯟꯕꯗ ꯀꯩꯒꯨꯝꯕ ꯉꯥ ꯂꯛꯀꯗꯕ ꯑꯣꯏꯔꯗꯤ ꯌꯥꯝꯅ ꯆꯥꯎꯕ, ꯑꯩꯈꯣꯏꯒꯤ ꯈꯨꯟꯖꯥꯁꯤꯡꯅ ꯄꯦꯟꯅ ꯆꯥꯕ ꯌꯥꯕ ꯑꯃ ꯂꯛꯎ꯫ ꯑꯗꯨꯒ ꯀꯩꯒꯨꯝꯕ ꯑꯩꯅ ꯍꯥꯏꯁꯦ ꯂꯛꯑꯣꯏꯗꯕ ꯂꯩꯔꯗꯤ ꯑꯩꯅ ꯃꯔꯛ ꯃꯔꯛꯇ ꯐꯥꯕ ꯉꯁꯥꯡ, ꯉꯝꯍꯥꯏ, ꯉꯥꯇꯣꯟ ꯑꯁꯤꯒꯨꯝꯕ ꯑꯣꯏꯅ ꯂꯛꯎꯀꯣ꯫" ꯑꯁꯤ ꯍꯥꯏꯔꯒ ꯅꯅꯥꯎ ꯃꯥꯒꯤ ꯈꯣꯏꯗꯨꯕꯨ ꯄꯥꯠꯇ ꯍꯨꯜꯂꯝꯃꯤ꯫ ꯅꯅꯥꯎꯅ ꯈꯣꯏꯗꯨ ꯍꯦꯛ ꯍꯨꯟꯈꯤꯕ ꯉꯥꯏꯍꯥꯛ ꯂꯩꯔꯒ ꯃꯥꯒꯤ ꯈꯣꯏꯗ ꯉꯥ ꯑꯃ ꯊꯨꯕꯒꯤ ꯃꯑꯣꯡ ꯇꯧꯔꯛꯂꯝꯃꯤ꯫ ꯅꯅꯥꯎ ꯃꯥꯒꯤ ꯈꯣꯏꯗꯨꯅ ꯑꯗꯨꯝꯅ ꯇꯧꯔꯛꯄꯗꯨꯗ ꯐꯠ ꯂꯥꯎꯅ ꯈꯣꯏꯖꯩꯗꯨꯕꯨ ꯃꯈꯨꯠꯅ ꯆꯦꯠꯅ ꯄꯥꯏꯗꯨꯅ ꯆꯤꯡꯈꯠꯅꯕ ꯍꯣꯠꯅꯔꯝꯃꯤ꯫ ꯑꯗꯨꯕꯨ ꯃꯥꯒꯤ ꯈꯣꯏꯗ ꯂꯛꯂꯤꯕ ꯉꯥꯗꯨꯅ ꯌꯥꯝꯅ ꯆꯥꯎꯈꯤꯕꯅꯔ ꯅꯅꯥꯎ ꯃꯥꯒꯤ ꯈꯣꯏꯗꯨ ꯆꯤꯡꯈꯠꯄ ꯉꯝꯂꯝꯗꯦ꯫ ꯅꯅꯥꯎ ꯃꯥꯅ ꯈꯣꯏꯗꯨ ꯆꯤꯡꯈꯠꯄ ꯉꯝꯗꯕꯗꯨꯗ ꯃꯁꯥ ꯃꯇꯣꯝꯇ ꯌꯥꯝꯅ ꯉꯛꯆꯔꯝꯃꯤ꯫ ꯑꯗꯨꯒ ꯑꯁꯨꯝꯅ ꯁꯣꯜꯂꯤ, "ꯉꯁꯤꯗꯤ ꯌꯥꯝꯅ ꯂꯨꯝꯗꯧꯔꯤ꯫ ꯉꯥꯅ ꯂꯨꯝꯒꯦ ꯍꯥꯏꯅ ꯂꯨꯝꯕꯗ ꯀꯌꯥꯝ ꯂꯨꯝꯗꯧꯕ?" ꯑꯁꯤ ꯍꯥꯏꯔꯒ ꯅꯅꯥꯎ ꯃꯥꯒꯤ ꯈꯣꯏꯖꯩꯗꯨ ꯃꯈꯨꯠ ꯑꯅꯤ ꯆꯪꯅ ꯆꯦꯠꯅ ꯄꯥꯏꯁꯤꯜꯂꯤ꯫ ꯑꯗꯨꯒ ꯆꯤꯡꯈꯠꯅꯕ ꯍꯣꯠꯅꯔꯝꯃꯤ꯫ ꯑꯗꯨꯕꯨ ꯅꯅꯥꯎꯅ ꯑꯗꯨꯝꯅ ꯇꯧꯔꯛꯄꯗꯨꯗ ꯃꯈꯣꯏꯅ ꯇꯣꯡꯂꯤꯕ ꯍꯤ ꯑꯗꯨ ꯈꯪꯍꯧꯗꯅ ꯊꯛ ꯊꯛ ꯅꯤꯛꯂꯛꯏ꯫ ꯃꯌꯥꯝꯕꯁꯤꯡꯗꯨ ꯈꯪꯍꯧꯗꯅ ꯑꯗꯨꯝꯅ ꯇꯧꯔꯛꯄꯗꯨꯗꯗꯤ ꯈꯪꯄ꯭ꯔꯦꯛ ꯈꯪꯉꯤ꯫ ꯑꯗꯨꯒ ꯃꯌꯥꯝꯕꯁꯤꯡꯗꯨꯒꯤ ꯃꯔꯛꯇꯒꯤ ꯃꯌꯥꯝꯕ ꯌꯣꯍꯦꯟꯅ ꯄꯥꯈꯠꯅ ꯁꯨꯝꯅ ꯂꯥꯎꯔꯛꯏ, "ꯑꯦ, ꯀꯩꯅꯣ? ꯂꯥꯏꯔꯦꯟ ꯂꯛꯑꯦ! ꯂꯥꯏꯔꯦꯝꯕꯤ ꯆꯥꯎꯔꯦ! ꯄꯥꯠꯁꯤꯒꯤ ꯂꯥꯏꯔꯦꯝꯕꯤꯗꯨ ꯆꯥꯎꯔꯦ! ꯑꯩꯈꯣꯏꯅ ꯅꯨꯡꯇꯤꯒꯤ ꯄꯥꯠꯁꯤꯒꯤ ꯉꯥꯁꯤꯡꯗꯨ ꯐꯥꯗꯣꯛꯄꯒꯤ!" ꯇꯌꯥꯏꯅ, "ꯇꯥꯅꯤꯡꯗꯦꯍꯦ, ꯅꯪꯅ ꯉꯥꯡꯕ ꯋꯥꯁꯤꯃ꯫ ꯖꯨꯒꯣꯠ ꯆꯥꯕ ꯑꯝꯇ ꯍꯦꯛ ꯉꯥꯡꯗꯦ ꯇꯧꯔꯤꯕ꯫ ꯃꯤꯅ ꯀꯤꯗꯧꯕ, ꯄꯥꯈꯠꯇꯧꯕ ꯉꯥꯛꯇ ꯍꯦꯛ ꯉꯥꯡꯂꯗꯅ꯫" ꯑꯁꯣꯝꯗꯅ ꯈꯨꯟꯗꯁꯨ ꯀꯨꯝꯗꯧꯔꯤ ꯈꯨꯟꯖꯥꯁꯤꯡꯗꯨ ꯃꯥꯒꯤ ꯃꯥꯒꯤ ꯃꯊꯧ ꯇꯧꯔꯤꯉꯩ ꯇꯥꯟꯖꯥꯗꯨꯗ ꯈꯪꯍꯧꯗꯅ ꯃꯥꯂꯦꯝ ꯂꯩꯃꯥꯏ ꯑꯗꯨ ꯊꯛ ꯊꯛ ꯅꯤꯛꯂꯛꯂꯝꯃꯤ꯫ ꯈꯨꯟꯖꯥꯁꯤꯡ ꯑꯗꯨ ꯑꯗꯨꯝꯅ ꯇꯧꯔꯛꯄꯗꯨꯗ ꯀꯤꯕ, ꯄꯥꯈꯠꯄ ꯑꯅꯤ ꯄꯨꯟꯁꯤꯟꯈꯤꯗꯨꯅ ꯃꯄꯥꯟꯗ ꯂꯣꯏꯅ ꯑꯉꯥꯡ ꯑꯍꯟ ꯈꯥꯛꯇꯅ ꯂꯣꯏꯅ ꯆꯦꯟꯊꯣꯛꯅꯔꯛꯂꯤ꯫ ꯑꯗꯨꯒ ꯃꯌꯥꯝ ꯄꯨꯟꯅ ꯑꯃꯒ ꯑꯃꯒ ꯑꯣꯟꯁꯤꯟꯅꯗꯨꯅ ꯋꯥꯔꯤ ꯁꯥꯟꯅꯔꯤ꯫ ꯅꯅꯥꯎꯗꯨ ꯃꯥꯒꯤ ꯈꯣꯏꯖꯩꯗꯨ ꯆꯦꯠꯅ ꯄꯥꯏꯅ ꯄꯥꯏꯅ ꯑꯁꯨꯝꯅ ꯃꯌꯥꯝꯕꯁꯤꯡ ꯇꯥꯅꯕ ꯍꯥꯏꯔꯛꯏ, "ꯇꯥꯆꯧ, ꯇꯌꯥꯏ, ꯁꯣꯝꯗ, ꯁꯣꯝꯗ!" ꯃꯌꯥꯝꯕꯁꯤꯡꯗꯨ ꯅꯅꯥꯎꯒꯤ ꯈꯣꯟꯖꯦꯜ ꯇꯥꯕꯗ ꯅꯅꯥꯎꯗ ꯂꯣꯏꯅ ꯌꯦꯡꯅꯔꯛꯂꯤ꯫ ꯃꯌꯥꯝꯕꯁꯤꯡꯗꯨ ꯅꯅꯥꯎꯒꯤ ꯃꯇꯧꯗ ꯈꯪꯄ꯭ꯔꯦꯛ ꯈꯪꯉꯤ, ꯑꯗꯨꯒ ꯑꯁꯨꯝꯅ ꯂꯥꯎꯔꯒ ꯆꯦꯟꯁꯤꯟꯅꯔꯛꯏ꯫ ꯅꯅꯥꯎꯗꯨ ꯃꯌꯥꯝꯕ ꯃꯈꯣꯏ ꯃꯔꯤꯅ ꯌꯦꯡꯊꯣꯔꯛꯄꯗ ꯈꯣꯏꯖꯩꯗꯨ ꯆꯦꯠꯅ ꯄꯥꯏꯗꯨꯅ ꯌꯥꯜꯂꯒ ꯐꯤꯕꯝ ꯑꯃꯗ ꯂꯩꯔꯝꯃꯤ꯫ ꯃꯌꯥꯝꯕꯁꯤꯡꯗꯨ ꯅꯅꯥꯎꯗ, "ꯅꯅꯥꯎ, ꯈꯣꯏꯗꯨ ꯊꯥꯗꯣꯛꯈ꯭ꯔꯣꯅꯦ꯫" ꯃꯇꯧꯗꯨꯗ ꯅꯅꯥꯎꯅ, "ꯇꯜꯂꯤ ꯇꯥꯆꯧ, ꯇꯥꯆꯧꯍꯣꯏꯁꯨ ꯑꯝꯇ ꯄꯥꯏꯁꯤꯜꯂꯛꯎ, ꯑꯗꯨꯒ ꯄꯨꯟꯅ ꯑꯝꯇ ꯆꯤꯡꯈꯠꯁꯤ꯫" ꯃꯌꯥꯝꯕꯁꯤꯡꯗꯨꯅ, "ꯍꯥ, ꯍꯣ ꯍꯣ ꯍꯣꯏ꯫" ꯑꯁꯨꯝꯅ ꯃꯌꯥꯝꯕꯁꯤꯡꯒ ꯄꯨꯟꯅ ꯈꯣꯏꯖꯩꯗꯨ ꯄꯥꯏꯔꯒ ꯆꯤꯡꯈꯠꯅꯕ ꯇꯧꯔꯝꯃꯤ꯫ ꯑꯗꯨꯕꯨ ꯃꯈꯣꯏ ꯄꯨꯟꯅ ꯍꯣꯠꯅꯔꯕꯁꯨ ꯉꯝꯂꯝꯗꯦ꯫ ꯑꯗꯨꯗ ꯅꯅꯥꯎꯅ ꯃꯌꯥꯝꯕꯁꯤꯡꯗ ꯑꯁꯨꯝꯅ ꯍꯥꯏꯔꯛꯏ, "ꯇꯌꯥꯏ, ꯇꯥꯆꯧ, ꯅꯣꯏ ꯍꯤꯁꯦ ꯄꯨꯟꯅ ꯑꯃꯨꯛꯇ ꯍꯣꯜꯂꯛꯎ꯫ ꯄꯥꯠꯁꯤꯒꯤ ꯃꯄꯥꯟꯗ ꯑꯃꯨꯛ ꯆꯠꯂꯣ꯫ ꯑꯩ ꯈꯣꯏꯖꯩꯁꯦ ꯆꯦꯠꯅ ꯄꯥꯏꯗꯨꯅ ꯁꯤꯗ ꯂꯩꯒꯦ꯫" ꯅꯅꯥꯎꯒꯤ ꯋꯥꯗꯨꯗ ꯃꯌꯥꯝꯕꯁꯤꯡꯗꯨ ꯈꯣꯏꯖꯩꯗꯨ ꯂꯣꯏꯅ ꯐꯠ ꯐꯠ ꯊꯥꯗꯣꯛꯅꯩ, ꯑꯗꯨꯒ ꯃꯈꯣꯏꯅ ꯄꯥꯏꯔꯝꯕ ꯅꯧꯁꯤꯡꯗꯨ ꯄꯥꯏꯔꯒ ꯍꯤꯗꯨ ꯍꯣꯟꯕ ꯍꯧꯈ꯭ꯔꯦ꯫ "ꯇꯌꯥꯏ, ꯇꯥꯆꯧ, ꯅꯣꯏ ꯍꯤꯁꯦ ꯄꯨꯟꯅ ꯑꯃꯨꯛꯇ ꯍꯣꯜꯂꯛꯑꯣ꯫ ꯄꯥꯠꯁꯤꯒꯤ ꯃꯄꯥꯟꯗ ꯇꯞꯅ ꯆꯠꯂꯣ꯫ ꯑꯩ ꯈꯣꯏꯖꯩꯁꯦ ꯆꯦꯠꯅ ꯄꯥꯏꯗꯨꯅ ꯁꯤꯗ ꯂꯩꯒꯦ꯫" ꯅꯅꯥꯎꯒꯤ ꯋꯥꯗꯨꯗ ꯃꯌꯥꯝꯕꯁꯤꯡꯗꯨ ꯈꯣꯏꯖꯩꯗꯨ ꯂꯣꯏꯅ ꯐꯠ ꯐꯠ ꯊꯥꯗꯣꯛꯅꯩ, ꯑꯗꯨꯒ ꯃꯈꯣꯏꯅ ꯄꯥꯏꯔꯝꯕ ꯅꯧꯁꯤꯡꯗꯨ ꯄꯥꯏꯔꯒ ꯍꯤꯗꯨ ꯍꯣꯟꯕ ꯍꯧꯈ꯭ꯔꯦ꯫ ꯃꯈꯣꯏ ꯄꯨꯟꯅ ꯍꯤꯗꯨ ꯍꯣꯟꯈꯤꯕꯗꯨꯗ ꯄꯥꯠꯇꯨꯒꯤ ꯏꯁꯤꯡ ꯏꯃꯥꯏꯗꯨ ꯑꯁꯨꯝ ꯑꯁꯨꯝ ꯋꯥꯡꯈꯠꯂꯛꯄꯒꯨꯝ ꯇꯧꯔꯤ꯫ ꯃꯌꯥꯝꯕ ꯃꯔꯤꯗꯨꯗꯤ ꯃꯥꯡꯗ ꯑꯣꯜꯂꯒ ꯍꯤꯗꯨ ꯀꯟꯅ ꯍꯣꯟꯈꯤꯕꯅ ꯀꯔꯤꯁꯨ ꯈꯪꯂꯝꯗꯦ꯫ ꯑꯗꯨꯕꯨ ꯅꯅꯥꯎꯗꯤ ꯄꯥꯠꯀꯤ ꯏꯁꯤꯡꯒꯤ ꯏꯃꯥꯏꯗꯨ ꯌꯥꯝꯅ ꯉꯛꯅ ꯈꯣꯏꯖꯩꯗꯨꯁꯨ ꯃꯈꯨꯠꯅ ꯆꯦꯠꯅ ꯄꯥꯏꯗꯨꯅ ꯌꯦꯡꯂꯤ꯫ ꯈꯨꯟꯖꯥꯁꯤꯡꯗꯨ ꯂꯥꯞꯇꯛꯅ ꯄꯥꯠꯇ ꯀꯔꯤꯒꯨꯝꯕ ꯑꯃ ꯇꯧꯕ ꯎꯕꯗꯨꯗ ꯄꯥꯠꯇꯨꯒꯤ ꯃꯄꯥꯟꯗ ꯆꯪꯁꯤꯟꯅꯗꯨꯅ ꯌꯦꯡꯅꯔꯤ꯫ ꯈꯨꯟꯖꯥꯁꯤꯡꯗꯨꯅ ꯆꯪꯁꯤꯟꯅꯔꯛꯄꯗꯨꯗ ꯅꯅꯥꯎꯒꯤ ꯃꯌꯥꯝꯕ ꯌꯨꯍꯦꯟꯅ ꯑꯁꯨꯝꯅ ꯍꯥꯏꯔꯛꯂꯤ, "ꯀꯩꯅꯣ, ꯈꯨꯟꯖꯥꯁꯤꯡꯁꯦ ꯉꯁꯤꯗꯤ ꯆꯥꯛ ꯌꯥꯝꯅ ꯂꯥꯝꯅꯔ ꯃꯥꯜꯂꯦ꯫ ꯄꯥꯠꯀꯤ ꯃꯄꯥꯟꯗ ꯂꯦꯞꯂꯒ ꯂꯣꯏꯅ ꯑꯩꯈꯣꯏ ꯂꯥꯛꯄ ꯉꯥꯏꯔꯒ ꯂꯩꯔꯦ꯫" ꯄꯥꯠꯇꯨꯒꯤ ꯏꯁꯤꯡ ꯏꯃꯥꯏꯗꯨ ꯇꯞꯅ ꯇꯞꯅ ꯋꯥꯡꯈꯠꯂꯛꯂꯝꯕꯗꯒꯤ ꯌꯥꯝꯅ ꯆꯥꯎꯕ, ꯋꯥꯡꯕ ꯆꯤꯡ ꯑꯃꯒꯨꯝꯅ ꯇꯧꯈ꯭ꯔꯦ꯫ ꯇꯧꯔꯛꯂꯤ ꯃꯇꯧꯗꯨꯗ ꯈꯨꯟꯖꯥꯁꯤꯡꯗꯨ ꯃꯌꯥ ꯀꯥꯔꯒ ꯌꯦꯡꯅꯔꯤ꯫ ꯃꯧ ꯅꯍꯥ ꯈꯔꯗꯤ ꯃꯇꯧꯗꯨ ꯎꯕꯗ ꯋꯥꯟꯊꯕꯁꯨ ꯌꯥꯎꯅꯔꯤ꯫ ꯑꯉꯥꯡ ꯃꯊꯣꯡ ꯆꯥꯗꯕ ꯃꯈꯣꯏ ꯈꯔꯗꯤ ꯅꯨꯡꯉꯥꯏꯅ ꯐꯖꯅꯒ ꯐꯝꯗꯨꯅ ꯌꯦꯡꯅꯔꯤ꯫ ꯅꯅꯥꯎꯗꯨ ꯇꯧꯔꯛꯂꯤꯕ ꯃꯇꯧꯗꯨꯗ ꯃꯌꯥꯝꯕꯁꯤꯡꯗꯨ ꯀꯤꯔꯅꯤ ꯈꯟꯗꯨꯅ ꯑꯁꯨꯝꯅ ꯃꯌꯥꯝꯕ ꯃꯔꯤꯗ ꯍꯥꯏꯔꯛꯂꯤ, "ꯇꯥꯆꯧ, ꯇꯌꯥꯏ, ꯇꯥꯇꯣꯟ, ꯍꯤꯗꯨ ꯀꯟꯅ ꯍꯣꯜꯂꯨ, ꯉꯥꯁꯦ ꯌꯥꯝ ꯆꯥꯎꯏ, ꯑꯗꯣ ꯅꯣꯏ ꯍꯤꯗꯣ ꯍꯣꯟꯅ ꯍꯣꯟꯅ ꯃꯅꯤꯡꯗ ꯑꯣꯟꯊꯣꯔꯛꯀꯅꯨꯀꯣ꯫ ꯅꯣꯏ ꯍꯤꯗꯣ ꯑꯗꯨꯝ ꯍꯣꯜꯂꯨꯀꯣ꯫ ꯃꯅꯤꯡ ꯌꯦꯡꯒꯅꯨꯀꯣ꯫" ꯅꯅꯥꯎꯒꯤ ꯋꯥꯍꯩꯗꯨ ꯇꯥꯕꯗ ꯅꯅꯥꯎꯒꯤ ꯃꯌꯥꯝꯕ ꯌꯨꯍꯦꯟꯗꯨꯅ ꯑꯁꯨꯝꯅ ꯍꯥꯏꯔꯛꯂꯤ, "ꯀꯩꯅꯣꯅꯦ, ꯅꯅꯥꯎꯅ ꯃꯅꯤꯡ ꯑꯣꯟꯊꯣꯔꯛꯀꯅꯨ, ꯃꯅꯤꯡ ꯌꯦꯡꯂꯛꯄ ꯌꯥꯔꯣꯏ ꯍꯥꯏꯁꯤꯕꯣ? ꯀꯩ ꯉꯥꯅꯣ ꯃꯥꯅ ꯑꯁꯨꯛ ꯌꯥꯝ ꯆꯥꯎꯏ ꯀꯥꯏꯅ ꯍꯥꯏꯁꯤꯕꯣ? ꯍꯦꯔꯥ, ꯑꯣꯟꯊꯣꯛꯑꯒꯗꯤ ꯌꯦꯡꯒꯦꯗ꯫ ꯏꯁ, ꯍꯣꯔꯦꯟꯁꯨ ꯑꯗꯨꯝ ꯎꯗꯧ ꯂꯩꯔꯁꯤꯕꯨ꯫ ꯍꯧꯖꯤꯛ ꯑꯗꯨꯝ ꯌꯦꯡꯊꯣꯛꯀꯦ꯫" ꯑꯁꯤ ꯍꯥꯏꯔꯒ ꯌꯨꯍꯦꯟꯗꯨ ꯃꯅꯤꯡꯗ ꯐꯠ ꯑꯣꯟꯊꯣꯛꯇꯨꯅ ꯌꯦꯡꯉꯛꯏ꯫ ꯑꯗꯨꯕꯨ ꯌꯨꯍꯦꯟ ꯇꯧꯔꯝꯂꯤꯕ ꯐꯤꯕꯝꯗꯨꯗ ꯄꯥꯈꯠꯄ, ꯑꯀꯤꯕ ꯑꯅꯤ ꯄꯨꯟꯁꯤꯟꯗꯨꯅ ꯑꯁꯨꯝꯅ ꯂꯥꯎꯔꯛꯏ, "ꯏꯃꯥ, ꯀꯩꯅꯣ? ꯚꯨꯠꯅꯤ! ꯅꯠꯇꯦ, ꯆꯤꯡꯅꯤ!" ꯌꯨꯍꯦꯟꯅ ꯑꯁꯨꯝꯅ ꯂꯥꯎꯔꯛꯄꯗꯨꯗ ꯃꯈꯣꯏ ꯑꯇꯩꯁꯤꯡꯗꯨ ꯌꯨꯍꯦꯟꯗ ꯂꯣꯏꯅ ꯌꯦꯡꯅꯔꯛꯂꯤ, ꯑꯗꯨꯒ ꯑꯃꯨꯛ ꯅꯅꯥꯎꯅ ꯂꯩꯔꯤꯕ ꯑꯗꯣꯝꯗ ꯌꯦꯡꯅꯔꯛꯂꯤ꯫ ꯃꯈꯣꯏꯁꯤꯡꯗꯨꯁꯨ ꯃꯇꯧꯗꯨ ꯎꯕꯗ ꯀꯟꯅ ꯂꯥꯎꯅꯔꯝꯃꯤ꯫ ꯅꯅꯥꯎꯅ ꯃꯈꯣꯏꯁꯤꯡꯒꯤ ꯃꯇꯧꯗꯨ ꯎꯕꯗ ꯑꯁꯨꯝꯅ ꯊꯦꯝꯖꯤꯜꯂꯛꯏ, "ꯀꯤꯒꯅꯨ, ꯀꯩꯝꯇ ꯇꯧꯔꯣꯏ ꯇꯌꯥꯏ꯫ ꯃꯗꯨꯒꯤ ꯁꯔꯨꯛꯅꯦ, ꯍꯤꯁꯤ ꯑꯣꯏꯅ ꯉꯝꯖꯕꯤ ꯊꯥꯗꯨꯅ ꯍꯣꯜꯂꯛꯎ꯫ ꯑꯩꯅꯦ, ꯈꯣꯏꯖꯩꯁꯦ ꯆꯦꯠꯅ ꯄꯥꯏꯒꯦ꯫" ꯑꯁꯨꯝꯅ ꯃꯌꯥꯝꯕꯁꯤꯡꯗꯨ ꯅꯅꯥꯎꯅ ꯊꯦꯝꯖꯤꯟꯕꯤꯔꯕ ꯃꯇꯨꯡ, ꯍꯤꯗꯨ ꯑꯃꯨꯛ ꯑꯔꯩꯕ ꯄꯥꯡꯒꯜ ꯄꯨꯊꯣꯛꯅꯗꯨꯅ ꯍꯣꯟꯕ ꯍꯧꯔꯛꯂꯦ꯫ ꯃꯈꯣꯏ ꯑꯁꯨꯝ ꯄꯨꯟꯅ ꯍꯣꯜꯂꯛꯄꯅ ꯍꯤꯗꯨ ꯄꯥꯠꯇꯨꯒꯤ ꯃꯄꯥꯟ ꯌꯧꯔꯛꯂꯦ꯫ ꯑꯗꯨꯕꯨ ꯍꯤꯗꯨꯅ ꯄꯥꯠꯇꯨꯒꯤ ꯃꯄꯥꯟ ꯌꯧꯔꯛꯄꯗ ꯃꯈꯣꯏꯅ ꯌꯦꯡꯂꯛꯄ ꯃꯇꯝꯗ ꯅꯅꯥꯎꯒꯤ ꯈꯣꯏꯗ ꯂꯛꯂꯤꯕꯗꯨ ꯌꯥꯝꯅ ꯆꯥꯎꯔꯕ, ꯐꯖꯔꯕ, ꯆꯤꯡꯗꯣꯜ ꯀꯌꯥꯅ ꯀꯣꯏꯁꯤꯟꯗꯨꯅ ꯂꯩꯕ, ꯏꯁꯤꯡꯒꯤ ꯃꯐꯝꯅ ꯅꯝꯅ ꯂꯩꯕ ꯂꯩꯕꯥꯛ ꯑꯃ ꯑꯣꯏꯔꯝꯈꯤ꯫ ꯃꯈꯣꯏꯁꯤꯡꯗꯨ ꯑꯣꯏꯔꯝꯂꯤꯕ ꯐꯤꯕꯝ ꯑꯗꯨꯗ ꯌꯥꯝꯅ ꯉꯛꯄ ꯍꯥꯏꯕꯗꯨ ꯑꯣꯏꯔꯝꯃꯤ꯫ ꯈꯨꯟꯖꯥꯁꯤꯡꯗꯨꯁꯨ ꯑꯃꯨꯛꯇ ꯑꯣꯏꯕ ꯃꯥꯡꯗ ꯎꯔꯤꯕ ꯄꯥꯠꯇꯨꯒꯤ ꯅꯅꯥꯎꯒꯤ ꯈꯣꯏꯗ ꯂꯛꯇꯨꯅ ꯊꯣꯛꯂꯛꯂꯤꯕ ꯐꯖꯔꯕ ꯂꯩꯕꯥꯛꯇꯨꯗ ꯃꯌꯥ ꯀꯥꯔꯒ ꯌꯦꯡꯅꯔꯤ꯫ ꯅꯅꯥꯎꯗꯨ ꯃꯥꯅ ꯇꯣꯡꯂꯤꯕ ꯍꯤꯗꯒꯤ ꯐꯠ ꯂꯥꯎꯅ ꯆꯣꯡꯊꯩ, ꯑꯗꯨꯒ ꯆꯥꯎꯔꯕ ꯂꯩꯕꯥꯛꯇꯨꯒꯤ ꯃꯅꯨꯡꯗ ꯆꯪꯈ꯭ꯔꯦ꯫ ꯅꯅꯥꯎꯅ ꯂꯩꯕꯥꯛꯇꯨꯒꯤ ꯃꯅꯨꯡꯗ ꯆꯪꯈꯤꯕꯗꯨꯗ ꯅꯅꯥꯎꯒꯤ ꯃꯌꯥꯝꯕ ꯑꯍꯟ ꯇꯣꯝꯆꯧꯅ ꯑꯁꯨꯝꯅ ꯍꯥꯏꯔꯒ ꯇꯥꯟꯅꯔꯛꯂꯤ, "ꯅꯅꯥꯎ, ꯀꯥꯏꯗꯅꯣ ꯆꯪꯉꯤꯗꯨꯕꯣ? ꯆꯪꯈꯤꯅꯨꯅꯦ꯫ ꯀꯔꯤ ꯀꯔꯤꯒꯤ ꯂꯩꯔꯝꯃꯗꯤ ꯅꯪꯕꯨ? ꯉꯥꯏꯈꯣ ꯍꯥꯏꯕꯅꯤꯅꯦ ꯅꯪꯕꯣ꯫" ꯅꯅꯥꯎꯗꯤ ꯃꯌꯥꯝꯕ ꯇꯣꯝꯆꯧꯅ ꯍꯥꯏꯔꯤꯕꯗꯨ ꯀꯔꯤꯁꯨ ꯇꯥꯗꯦ꯫ ꯃꯥꯗꯤ ꯑꯗꯨꯃꯛ ꯂꯩꯕꯥꯛ ꯑꯗꯨꯒꯤ ꯃꯅꯨꯡꯗ ꯑꯁꯨꯝ ꯇꯞꯅ ꯇꯞꯅ ꯂꯩꯕꯥꯛ ꯑꯗꯨꯒꯤ ꯐꯖꯕꯗꯨ ꯌꯦꯡꯗꯨꯅ ꯆꯪꯈ꯭ꯔꯦ꯫ ꯇꯣꯝꯆꯧꯗꯨ ꯃꯅꯥꯎꯅ ꯃꯥꯒꯤ ꯋꯥ ꯇꯥꯗꯅ ꯂꯩꯕꯥꯛ ꯑꯗꯨꯒꯤ ꯃꯅꯨꯡꯗ ꯆꯪꯈꯤꯕꯗꯨꯗ ꯃꯍꯥꯛꯁꯨ ꯆꯦꯟꯆꯠ ꯇꯧꯗꯨꯅ ꯏꯟꯅꯈ꯭ꯔꯦ꯫ ꯅꯅꯥꯎꯁꯨ ꯑꯁꯨꯝ ꯆꯪꯂꯝꯕꯗꯒꯤ ꯈꯨꯟꯖꯥꯁꯤꯡꯗꯨ ꯇꯥꯅꯕ ꯃꯑꯣꯡꯗ ꯑꯁꯨꯝꯅ ꯂꯥꯎꯔꯛꯂꯤ, "ꯈꯨꯟꯖꯥꯁꯤꯡ, ꯅꯈꯣꯏꯁꯨ ꯂꯥꯛꯑꯣ, ꯆꯪꯉꯣ, ꯑꯗꯨꯒ ꯌꯦꯡꯉꯣ ꯂꯩꯕꯥꯛ ꯑꯁꯤꯒꯤ ꯐꯖꯕꯁꯦ꯫ ꯑꯁꯨꯛ ꯐꯖꯕ ꯂꯩꯕꯥꯛꯁꯤꯗꯤ ꯑꯩꯈꯣꯏꯗꯤ ꯑꯃꯨꯛꯇ ꯎꯗ꯭ꯔꯤ꯫ ꯂꯥꯛꯑꯣ, ꯂꯥꯛꯑꯣ!" ꯈꯨꯟꯖꯥꯁꯤꯡꯗꯨꯁꯨ ꯅꯅꯥꯎꯅ ꯑꯗꯨꯝꯅ ꯂꯥꯎꯔꯛꯄꯗꯨ ꯇꯥꯔꯗꯨꯅ ꯂꯩꯕꯥꯛꯇꯨꯒꯤ ꯃꯅꯨꯡꯗ ꯆꯪꯂꯛꯏ꯫ ꯂꯩꯕꯥꯛꯇꯨ ꯌꯦꯡꯕꯗ ꯑꯗꯨꯛꯀꯤ ꯃꯇꯤꯛ ꯐꯖꯔꯤ꯫ ꯍꯥꯎꯔꯕ, ꯌꯦꯡꯕꯗ ꯐꯖꯔꯕ ꯎꯍꯩ ꯄꯥꯝꯕꯤ ꯀꯌꯥ ꯑꯃꯁꯨ ꯃꯁꯤꯡ ꯈꯪꯗꯅ ꯄꯥꯜꯂꯤ꯫ ꯑꯗꯨꯒ ꯁꯥ ꯎꯆꯦꯛꯁꯤꯡꯁꯨ ꯃꯁꯤꯡ ꯈꯪꯗꯅ ꯂꯩꯕ ꯎꯔꯤ꯫ ꯃꯈꯣꯏ ꯑꯁꯨꯝ ꯆꯪꯂꯛꯄꯗ ꯌꯥꯝꯅ ꯆꯥꯎꯕ, ꯎꯍꯩ ꯋꯥꯍꯩꯅ ꯏꯀꯣꯏ ꯀꯣꯏꯁꯤꯟꯗꯨꯅ ꯂꯩꯕ ꯑꯆꯧꯕ ꯇꯨꯔꯦꯜ ꯑꯃ ꯊꯦꯡꯅꯔꯛꯂꯝꯃꯤ꯫ ꯇꯨꯔꯦꯜ ꯑꯗꯨꯒꯤ ꯃꯄꯥꯟ ꯈꯨꯗꯤꯡꯗ ꯉꯥ ꯃꯈꯜ ꯃꯈꯜ ꯁꯨꯅ ꯀꯣꯏꯆꯦꯟ ꯆꯦꯟꯗꯨꯅ ꯁꯥꯟꯅꯕ ꯎꯔꯤ꯫ ꯈꯨꯟꯖꯥꯁꯤꯡꯗꯨ ꯃꯗꯨ ꯎꯕꯗ ꯌꯥꯝꯅ ꯍꯔꯥꯎꯈ꯭ꯔꯦ꯫ ꯈꯨꯟꯖꯥꯁꯤꯡꯗꯨ ꯆꯦꯟꯁꯤꯟꯗꯨꯅ ꯉꯥꯁꯤꯡꯗꯨꯕꯨ ꯍꯔꯥꯎꯅ ꯐꯥꯗꯨꯅ ꯊꯣꯡꯗꯨꯅ ꯆꯥꯅꯔꯝꯃꯤ꯫ ꯍꯧꯖꯤꯛꯇꯤ ꯈꯨꯟꯖꯥꯁꯤꯡꯗꯨ ꯂꯩꯕꯥꯛ ꯑꯗꯨ ꯂꯩꯕꯗꯒꯤ ꯌꯥꯝꯅ ꯅꯨꯡꯉꯥꯏꯕ ꯍꯥꯏꯕꯗꯨ ꯑꯣꯏꯔꯝꯃꯤ꯫ ꯃꯔꯨ ꯑꯣꯏꯅ ꯃꯈꯣꯏꯒꯤ ꯆꯥꯅ ꯊꯛꯅꯕ ꯈꯨꯗꯤꯡꯃꯛ ꯂꯩꯕꯥꯛ ꯑꯗꯨꯗ ꯄꯥꯜꯂꯤꯕ ꯎꯍꯩ ꯋꯥꯍꯩ, ꯃꯅꯥ ꯃꯁꯤꯡ, ꯁꯥ ꯁꯟꯁꯤꯡꯗꯨ ꯂꯩꯕꯗꯒꯤ ꯃꯕꯨꯛ ꯊꯟꯅ ꯊꯟꯅ ꯆꯥꯅꯗꯨꯅ ꯃꯁꯥꯁꯨ ꯌꯥꯝꯅ ꯐꯅꯔꯛꯂꯝꯃꯤ꯫ ꯑꯗꯨꯒ ꯃꯁꯥꯁꯤꯡꯗꯨ ꯐꯅꯔꯛꯄꯅ ꯈꯨꯟꯖꯥꯁꯤꯡꯗꯨ ꯊꯕꯛ ꯏꯪꯈꯥꯡ ꯀꯌꯥ ꯑꯃꯁꯨ ꯇꯧꯕ ꯉꯝꯂꯛꯈꯤ꯫ ꯈꯨꯟꯖꯥꯁꯤꯡꯗꯨ ꯍꯧꯖꯤꯛꯇꯤ ꯊꯕꯛ ꯀꯟꯅ ꯁꯨꯗꯨꯅ, ꯑꯇꯣꯞꯄ ꯈꯨꯟꯗꯁꯨ ꯆꯠꯇꯨꯅ ꯊꯕꯛ ꯁꯨꯗꯨꯅ ꯁꯦꯟ ꯇꯥꯟꯗꯨꯅ ꯅꯨꯡꯉꯥꯏꯅ ꯂꯩꯔꯤ꯫ ꯅꯅꯥꯎ ꯑꯃꯗꯤ ꯃꯥꯒꯤ ꯃꯌꯥꯝꯕ ꯃꯔꯤ, ꯃꯈꯣꯏ ꯃꯔꯤꯁꯨ ꯈꯨꯟꯗꯨꯗꯒꯤ ꯃꯁꯛ ꯃꯇꯧ ꯌꯥꯝꯅ ꯐꯖꯕꯤ ꯅꯨꯄꯤ ꯃꯉꯥꯒ ꯂꯨꯍꯣꯡꯗꯨꯅ ꯍꯧꯖꯤꯛꯇꯤ ꯌꯥꯝꯅ ꯅꯨꯡꯉꯥꯏꯅ ꯂꯩꯈꯤꯔꯝꯃꯤ꯫